ꯑꯩꯈꯣꯏꯒꯤ ꯌꯥꯝꯅ ꯅꯩꯅꯅꯤꯡꯉꯥꯏꯗꯤ ꯂꯩ꯫ ꯑꯩꯈꯣꯏꯒꯤ ꯃꯅꯤꯄꯨꯔꯁꯤ ꯊꯥꯏꯅ ꯃꯃꯥꯡꯉꯩꯗꯒꯤ ꯌꯥꯝ ꯅꯨꯡꯁꯤ ꯆꯥꯟꯅꯅ ꯑꯗꯨꯝ ꯂꯩꯃꯤꯟꯅꯔꯛꯏ꯫ ꯂꯩꯃꯤꯟꯅꯔꯛꯄꯁꯤ ꯑꯩꯈꯣꯏꯅ ꯈꯪꯉꯛꯄꯗ ꯅꯥꯒꯥ ꯅꯠꯇ꯭ꯔꯒꯅ ꯀꯨꯀꯤ ꯀꯩꯁꯨ ꯍꯥꯏꯗꯦ꯫ ꯃꯌꯥꯝ ꯈꯪꯕꯤꯔꯝꯒꯅꯤ, ꯂꯣꯏꯅꯃꯛ ꯈꯪꯕꯤꯔꯝꯒꯅꯤ꯫ ꯑꯩꯈꯣꯏꯅ ꯈꯪꯉꯛꯄꯗ ꯑꯩꯈꯣꯏꯒꯤ ꯃꯔꯤꯡ ꯍꯥꯏꯔꯛꯏꯀꯣ, ꯅꯠꯇ꯭ꯔ ꯃꯥꯎ, ꯃꯔꯥꯝ, ꯁꯨꯃꯥꯏꯅ ꯇꯧꯗꯅ ꯀꯕꯨꯏ ꯅꯨꯡꯕꯨꯏ ꯃꯌꯥꯝ ꯑꯃ ꯍꯥꯏꯔꯛꯏꯀꯣ꯫ ꯑꯗꯒꯤꯗꯤ ꯀꯨꯀꯤꯗꯁꯨ ꯑꯩꯈꯣꯏꯅ ꯈꯪꯕꯗ ꯈꯣꯡꯁꯥꯏ ꯑꯁꯤ ꯑꯩꯈꯣꯏꯒ ꯂꯩꯃꯤꯟꯅꯕꯗꯧꯅ ꯑꯗꯨꯝ ꯇꯧꯔꯛꯑꯦꯕ ꯈꯣꯡꯁꯥꯏꯁꯦ꯫ ꯑꯩꯈꯣꯏꯅ ꯈꯣꯡꯁꯥꯏꯁꯤꯒꯤ ꯈꯣꯡꯖꯥꯏ, ꯈꯣꯡꯖꯥꯏ ꯑꯩꯈꯣꯏꯅ ꯑꯗꯨꯝ ꯀꯧꯏꯀꯣ꯫ ꯑꯗꯨꯒ ꯃꯃꯤꯡꯗꯐꯥꯎꯗ, ꯅꯥꯄꯤꯗꯐꯥꯎꯗ ꯈꯣꯡꯖꯥꯏ ꯅꯥꯄꯤ ꯍꯥꯏꯔꯤꯁꯤꯅꯤ, ꯈꯣꯡꯖꯥꯏꯒꯤ ꯅꯥꯄꯤꯅꯦꯅ꯫ ꯁꯨꯃꯥꯏꯅ ꯇꯧꯔꯒ ꯍꯥꯏꯔꯒ ꯑꯗꯨꯝ ꯑꯩꯈꯣꯏꯁꯤ ꯑꯗꯨꯝ ꯎꯔꯒ ꯏꯅꯛ ꯅꯛꯅ ꯑꯗꯨꯝ ꯎꯅꯩ꯫ ꯑꯗꯒꯤꯗꯤ ꯃꯔꯤꯡꯁꯤ ꯏꯅꯛ ꯅꯛꯅ ꯑꯩꯈꯣꯏꯒꯤꯗꯤ ꯁ꯭ꯋꯥꯏꯗꯒꯤꯗꯤ ꯑꯗꯨꯝ ꯇꯥꯕꯅꯤꯅ ꯉꯥꯄꯨꯝ ꯐꯥꯕ ꯂꯥꯛꯄꯗ ꯃꯣꯏꯁꯤ ꯃꯔꯤꯡꯅꯤ ꯑꯗꯨꯝ ꯍꯥꯏ꯫ ꯑꯩꯈꯣꯏ ꯑꯗꯨ ꯃꯇꯝꯗꯨꯗ ꯅꯥꯒꯥꯅꯦꯁꯦ ꯑꯩꯈꯣꯏ ꯀꯩꯝ ꯈꯟꯗꯦ꯫ ꯑꯗꯨꯅ ꯉꯁꯥꯏꯒꯤ ꯃꯥꯒꯤ ꯐꯨꯔꯨꯞ ꯃꯆꯥ ꯃꯆꯥ ꯂꯩꯔꯤꯁꯤꯡꯁꯤ ꯀꯅꯥꯒꯨꯝꯕ ꯈꯔꯅ ꯃꯅꯤꯄꯨꯔꯁꯤꯗ ꯌꯥꯝ ꯉꯟꯅ ꯄ꯭ꯂꯥꯟ ꯇꯧꯈ꯭ꯔꯕꯅꯤ, ꯊꯧꯔꯥꯡ ꯇꯧꯈ꯭ꯔꯕꯅꯦꯕꯀꯣ꯫ ꯃꯩꯇꯩꯁꯨ ꯌꯥꯝ ꯉꯟꯅ ꯃꯩꯇꯩ ꯑꯣꯏꯅ ꯄꯨꯂꯞ ꯑꯣꯏꯅ ꯂꯥꯛꯈꯤꯕꯒꯤ ꯋꯥꯅꯤ꯫ ꯁꯨꯃꯥꯏꯅ ꯇꯧꯗꯅ ꯃꯅꯤꯄꯨꯔꯗ ꯈꯨꯟꯗꯥꯔꯤꯕ ꯀꯥꯡꯂꯨꯞ ꯃꯌꯥꯝꯁꯤꯡꯁꯤ ꯅꯥꯛꯄꯥꯛ ꯅꯥꯛꯄꯥꯛ ꯑꯣꯏꯅ ꯁꯦꯝꯅꯔꯛꯄꯅꯦꯕ꯫ ꯑꯍꯥꯟꯕꯗ ꯑꯩꯈꯣꯏꯅ ꯎꯕꯗ ꯀꯩꯅꯣꯒꯤ ꯅꯥꯒꯥꯁꯤ ꯀꯔꯝꯕ ꯃꯇꯝꯗꯒꯤ ꯁꯦꯝꯒꯦ ꯍꯥꯏ ꯇꯥꯔꯒꯗꯤ, ꯅꯥꯒꯥ ꯀ꯭ꯂꯕ ꯍꯥꯏꯅ ꯑꯃ ꯂꯩꯔꯝꯃꯤ, 1918ꯗ ꯁꯦꯝꯕꯅꯤ ꯅꯥꯒꯥ ꯀ꯭ꯂꯕꯁꯦꯀꯣ꯫ ꯑꯗꯨꯒꯤ ꯃꯇꯨꯡꯗ NNCꯅ 1946 ꯃꯇꯝꯗ ꯅꯥꯒꯥ ꯍꯥꯏꯕꯁꯤ ꯑꯄꯨꯟꯕ ꯑꯣꯏꯅ ꯄꯨꯁꯜꯂꯛꯄ ꯍꯧꯔꯛꯑꯦ꯫ ꯑꯗꯒꯤ then NSCN-IMꯅ ꯃꯥ ꯌꯥꯎꯁꯜꯂꯛꯑꯦ꯫ ꯌꯥꯎꯁꯜꯂꯀꯥꯟꯗ NSCN-IMꯗꯤ ꯌꯥꯝ ꯊꯦꯡꯉꯦ, 1980ꯒꯤ ꯁ꯭ꯋꯥꯏꯗ ꯅꯥꯒꯥꯁꯤꯡꯁꯤꯒꯤ ꯑꯀꯟꯕ ꯏꯍꯨꯜ ꯑꯃ, ꯃꯥꯒꯤ ꯄꯣꯠꯁꯤ ꯂꯩꯅꯅꯕ ꯅꯥꯒꯥꯁꯤ ꯄꯨꯂꯞ ꯄꯨꯟꯁꯤꯟꯕ, ꯃꯅꯤꯄꯨꯔꯗꯁꯨ ꯄꯨꯂꯞ ꯄꯨꯟꯕ, ꯑꯩꯈꯣꯏꯒꯤ ꯑꯇꯩ ꯑꯇꯩ ꯌꯥꯎꯔꯛꯄ ꯃꯌꯥꯝꯁꯦ ꯂꯣꯏ ꯌꯥꯎꯍꯜꯂꯛꯄ, ꯅꯝꯐꯨꯗ ꯂꯣꯏ ꯌꯥꯎꯍꯜꯂꯛꯄ, ꯅꯝꯐꯨꯗ ꯂꯣꯏ ꯇꯤꯟꯁꯤꯜꯂꯛꯄ, ꯇꯤꯜꯂꯨ ꯌꯥꯗꯕ ꯃꯣꯏꯅ ꯃꯣꯏꯅ ꯀꯥꯞꯄ ꯍꯥꯜꯂꯛꯄꯒꯤ ꯄꯣꯠ ꯑꯃ ꯑꯩꯈꯣꯏꯅ ꯎꯔꯦꯀꯣ꯫ ꯑꯗꯣ ꯍꯧꯖꯤꯛ ꯁꯨꯃꯥꯏꯅ ꯇꯧꯗꯅ ꯑꯩꯈꯣꯏꯅ ꯅꯥꯒꯥꯒꯤ ꯑꯄꯨꯟꯕ ꯕꯣꯗꯤ ꯑꯃ ꯑꯩꯈꯣꯏꯅ ꯎꯔꯤꯁꯤꯒꯤ ꯈ꯭ꯋꯥꯏꯗꯒꯤ ꯆꯥꯎꯕ ꯃꯥꯒꯤ ꯗꯥꯏꯇꯗꯤ ꯀꯅꯥꯅ ꯂꯧꯔꯛꯀꯦ, ꯇꯦꯛꯆꯥꯛꯇꯤ ꯀꯅꯥꯅ ꯂꯧꯔꯛꯀꯦ, ꯄꯨꯔꯛꯀꯦ ꯍꯥꯏ ꯇꯥꯔꯒꯗꯤ NSCN-IMꯅ ꯑꯣꯏꯔꯛꯈꯤꯕꯅꯦꯅ ꯑꯩꯈꯣꯏ ꯂꯧꯋꯦꯕꯀꯣ꯫ ꯅꯠꯇ꯭ꯔꯒꯗꯤ ꯍꯧꯖꯤꯛ ꯐꯥꯎꯕ ꯅꯥꯒꯥꯁꯤ ꯂꯩꯔꯝꯃꯣꯏ, ꯃꯆꯤꯠ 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 ꯂꯣꯏ ꯂꯩꯔꯝꯒꯅꯦꯕꯀꯣ꯫ ꯃꯥꯎ, ꯃꯔꯥꯝ, ꯑꯗꯨ ꯑꯗꯥ ꯃꯌꯥꯝ ꯂꯣꯏ ꯂꯩꯔꯤꯕ ꯃꯌꯥꯝꯁꯦꯀꯣ, ꯑꯥꯏꯃꯣꯜ ꯅꯨꯡꯃꯣꯜ ꯃꯌꯥꯝ ꯂꯣꯏ ꯂꯩꯀꯣ, ꯁꯤꯁꯤ ꯂꯩꯔꯝꯒꯅꯤ꯫ ꯀꯨꯀꯤꯁꯨ ꯆꯞ ꯃꯥꯟꯅꯩ꯫ ꯀꯨꯀꯤ ꯍꯥꯏꯁꯤ ꯑꯝꯕ꯭ꯔꯦꯂꯥ ꯕꯣꯗꯤ ꯑꯃꯅꯤ, ꯑꯩꯈꯣꯏ ꯃꯌꯥꯝꯅ ꯂꯣꯏ ꯈꯪꯕꯤꯔꯦ꯫ ꯑꯗꯨꯅ ꯍꯧꯖꯤꯛ ꯑꯩꯈꯣꯏꯅ ꯈꯪꯉꯛꯄꯗꯗꯤ, ꯑꯍꯥꯟꯕ ꯈꯪꯉꯛꯄꯗꯗꯤ ꯀꯅꯥ ꯂꯩꯔꯝꯒꯦ ꯍꯥꯏꯔꯒꯗꯤ ꯌꯥꯝ ꯂꯩꯔꯝꯕ ꯄꯣꯠ ꯅꯠꯇꯦ, ꯈꯣꯡꯁꯥꯏ ꯅꯨꯡꯁꯥꯏ ꯈꯔ ꯑꯩꯈꯣꯏꯅ ꯄꯜꯂꯤꯗꯨꯅꯤꯀꯣ꯫ ꯑꯗꯨꯅ ꯀꯨꯀꯤꯁꯤ ꯌꯥꯝꯅ ꯉꯟꯅ ꯃꯣꯏꯗꯤ ꯐꯣꯔꯝ ꯇꯧꯔꯤ꯫ 1946 ꯁ꯭ꯋꯥꯏꯗ ꯃꯣꯏꯁꯤ ꯀꯨꯀꯤꯁꯤ ꯑꯄꯨꯟꯕ ꯈꯔ ꯈꯔ ꯍꯧꯔꯛꯑꯦꯀꯣ꯫ ꯍꯧꯔꯛꯏ꯫ ꯑꯗ ꯍꯧꯔꯛꯄꯁꯤ ꯀꯅꯥꯅ ꯏꯊꯤꯜ ꯄꯤꯔꯛꯀꯦ ꯍꯥꯏꯕ ꯄꯣꯠꯁꯤꯃ ꯑꯩꯈꯣꯏꯅ ꯑꯗꯨꯝ ꯅꯩꯅꯕ ꯌꯥꯏ꯫ ꯑꯗꯨꯅ ꯑꯈꯪ ꯑꯍꯩ ꯃꯌꯥꯝ ꯑꯃ ꯁꯨꯝ ꯃꯣꯏꯗꯁꯨ ꯌꯥꯎꯔꯛꯏ꯫ Then ꯑꯗꯒꯤꯗꯤ ꯕ꯭ꯔꯤꯇꯤꯁꯀꯤ ꯄꯦꯔꯠ ꯃꯇꯝꯗꯒꯤꯗꯤ ꯃꯣꯏꯁꯤ ꯌꯥꯝ ꯁꯥꯊꯤꯅ ꯕ꯭ꯔꯤꯇꯤꯁꯀ ꯂꯣꯏꯅꯔꯨꯕꯗꯒꯤꯗꯤ ꯃꯣꯏꯒꯤ ꯄꯣꯠ ꯑꯃ ꯇꯣꯈꯥꯏꯕ ꯕꯣꯗꯤ ꯑꯃ ꯂꯤꯡꯗꯕ ꯌꯥꯗꯦ ꯍꯥꯏꯕ, ꯀꯨꯀꯤ ꯑꯁꯤꯃ ꯂꯤꯡꯍꯧꯗꯕ ꯌꯥꯗꯦ ꯍꯥꯏꯕꯁꯤ ꯂꯥꯛꯑꯦꯕꯀꯣ꯫ ꯑꯗꯨꯒ ꯂꯤꯡꯈꯠꯂꯛꯈꯤꯕꯅꯤ꯫ ꯑꯗꯨꯅ ꯄꯣꯂꯤꯇꯤꯀꯦꯜ ꯄꯥꯔꯇꯤ ꯂꯤꯡꯈꯠꯅꯔꯛꯏ꯫ ꯃꯌꯥꯝ ꯈꯪꯕꯤꯔꯝꯒꯅꯤ ꯄꯣꯂꯤꯇꯤꯀꯦꯜ ꯄꯥꯔꯇꯤꯁꯤ ꯀꯩꯅꯣ꯫ ꯉꯁꯥꯏꯒꯤ ꯀꯨꯀꯤ ꯅꯦꯁꯅꯦꯜ ꯑꯥꯔꯃꯤ ꯍꯥꯏꯅ ꯑꯃ ꯂꯩꯔꯝꯃꯤ, ꯀꯩꯅꯣ, ꯀꯨꯀꯤ ꯅꯦꯁꯅꯦꯜ ꯑꯦꯁꯦꯝꯕ꯭ꯂꯤꯅ ꯑꯃ ꯂꯩꯔꯝꯃꯤꯀꯣ꯫ ꯃꯁꯤ ꯑꯩꯈꯣꯏꯅ ꯈꯪꯉꯛꯄꯗ ꯃꯤꯔꯦꯞ ꯐꯥꯎ ꯑꯗꯨꯝ ꯄꯨꯊꯣꯛꯑꯝꯃꯤ, ꯃꯗꯣ ꯀꯨꯀꯤ ꯃꯌꯥꯝꯅ ꯁꯧꯒꯠꯈꯤꯗꯦ, ꯃꯥꯏ ꯄꯥꯛꯈꯤꯗꯦ ꯀꯣ꯫ ꯁꯤꯃ ꯂꯩꯔꯦ, ꯀꯨꯀꯤ ꯅꯦꯁꯅꯦꯜ ꯑꯥꯔꯃꯤ ꯂꯩꯔꯦ꯫ ꯑꯗꯒꯤꯗꯤ ꯍꯧꯖꯤꯛꯀꯤ 2022 ꯍꯧꯖꯤꯛ ꯍꯧꯖꯤꯛ MLA ꯑꯣꯏꯔꯤꯁꯦ, ꯉꯁꯥꯏꯒꯤ ꯀꯨꯀꯤ ꯄꯤꯄꯜꯁ ꯑꯦꯂꯥꯌꯟꯁꯁꯦ, ꯄꯤꯄꯜꯁ ꯑꯦꯂꯥꯌꯟꯁꯁꯤꯗ ꯃꯣꯏ ꯑꯅꯤꯔ ꯀꯩꯅꯣ ꯀꯥꯔꯒ ꯍꯧꯖꯤꯛꯁꯦ MLA ꯑꯣꯏꯕ ꯌꯥꯎꯔꯤꯅꯦꯕ, ꯌꯥꯎꯔꯤꯅꯤꯀꯣ꯫ ꯁꯨꯃꯥꯏꯅ ꯇꯧꯗꯅ ꯅꯥꯒꯥꯒꯤꯁꯨ NPF ꯄꯨꯊꯣꯔꯛꯏ ꯅꯠꯇ꯭ꯔꯥ? ꯍꯧꯖꯤꯛ ꯃꯤꯅꯤꯁꯇꯔ ꯑꯣꯏꯕ ꯌꯥꯎꯔꯤꯁꯤꯅꯤ, ꯌꯥꯎꯏꯀꯣ꯫ ꯁꯨꯃꯥꯏꯅ ꯇꯧꯗꯅ ꯑꯩꯈꯣꯏ ꯃꯅꯤꯄꯨꯔꯁꯤꯗ ꯄꯣꯂꯤꯇꯤꯀꯦꯜ ꯄꯥꯔꯇꯤꯁꯨ ꯂꯤꯡꯈꯠꯅꯔꯦ, ꯑꯃꯁꯨ ꯂꯤꯡꯈꯠꯅꯔꯦ꯫ ꯁꯤꯅ ꯑꯩꯅ ꯍꯥꯏꯔꯤꯗꯤ ꯑꯇꯩ ꯀꯔꯤꯝ ꯅꯠꯇꯦ꯫ ꯉꯁꯥꯏꯒꯤ ꯃꯅꯤꯄꯨꯔꯁꯦ ꯌꯥꯝꯅ ꯉꯜꯂꯤꯉꯩ ꯃꯇꯝꯗ ꯏꯪꯅ ꯆꯤꯛꯅ ꯅꯨꯡꯁꯤ ꯆꯥꯟꯅꯅ ꯑꯩꯈꯣꯏꯁꯦ ꯏꯆꯤꯜ ꯏꯅꯥꯎꯗꯧꯅ ꯑꯗꯨꯝ ꯂꯩꯃꯤꯟꯅꯔꯝꯃꯤ꯫ ꯑꯗꯨꯒ then ꯑꯀꯣꯟꯕꯗꯗꯤ ꯀꯩꯗꯧꯔꯦ? ꯃꯥꯒꯤ ꯃꯥꯒꯤ ꯒ꯭ꯔꯨꯞ ꯃꯌꯥꯝ ꯁꯦꯝꯒꯠꯅꯔꯦ, ꯀꯥꯡꯂꯨꯞ ꯃꯌꯥꯝ ꯁꯦꯝꯒꯠꯅꯔꯦ꯫ ꯁꯦꯝꯒꯠꯅꯔꯀꯥꯟꯗ ꯃꯥꯒꯤ ꯃꯥꯒꯤ ꯐꯨꯔꯨꯞ ꯈꯛꯇꯒꯤ ꯈꯟꯕ ꯍꯧꯅꯔꯛꯑꯦ꯫ ꯁꯤꯅꯦꯕ ꯑꯩꯈꯣꯏꯅ ꯄꯣꯂꯤꯇꯤꯀꯦꯜ ꯄꯥꯔꯇꯤ, ꯏꯊꯅꯤꯛ ꯂꯥꯏꯟꯗ ꯄꯣꯂꯤꯇꯤꯀꯦꯜ ꯏꯊꯅꯤꯛ ꯂꯥꯏꯟꯗ ꯇꯧꯔꯛꯑꯦ꯫ ꯏꯊꯅꯤꯛ ꯂꯥꯏꯟꯗ ꯂꯥꯛꯑꯦ꯫ ꯂꯥꯛꯄꯁꯤꯅ, ꯏꯊꯅꯤꯛ ꯂꯥꯏꯟꯗ ꯂꯥꯛꯄꯁꯤꯗꯒꯤ ꯏꯊꯅꯤꯛ ꯇꯦꯟꯁꯟꯁꯤ ꯂꯥꯛꯑꯦ꯫ ꯂꯥꯛꯏꯀꯣ꯫ ꯑꯗꯨꯅ ꯃꯩꯇꯩ ꯍꯥꯏꯕ ꯑꯃ, then ꯀꯨꯀꯤ ꯍꯥꯏꯕ ꯑꯃ, then ꯑꯗꯒꯤꯗꯤ ꯅꯥꯒꯥ ꯍꯥꯏꯕ ꯑꯃ ꯂꯥꯛꯑꯦ꯫ ꯂꯥꯛꯀꯥꯟꯁꯤꯗ ꯁꯨꯝ ꯉꯁꯥꯏꯒꯤ ꯂꯩꯔꯨꯔꯕꯅꯤꯅ ꯑꯩꯈꯣꯏꯒꯤ ꯃꯩꯇꯩꯁꯤ ꯑꯩꯈꯣꯏꯁꯤꯕꯨ ꯀꯌꯥꯝ ꯀꯨꯏꯕꯧ ꯍꯤꯡꯗꯣꯏꯅꯣ ꯍꯥꯏꯕ ꯄꯣꯠ ꯑꯃ, ꯋꯥꯈꯜ ꯑꯃ ꯌꯥꯝꯅ ꯅꯧꯕ ꯃꯇꯝꯗꯒꯤ ꯂꯥꯛꯑꯦ꯫ ꯌꯥꯝ ꯀꯨꯏꯕꯗꯤ ꯅꯠꯇꯦ, ꯑꯅꯧꯕ ꯃꯇꯝꯗꯒꯤ ꯂꯥꯛꯑꯦ꯫ ꯀꯔꯤꯅꯣ ꯍꯥꯏꯔꯀꯥꯟꯗ ꯑꯩꯈꯣꯏ ꯑꯉꯥꯡ ꯄꯣꯛꯂꯛꯇꯕ, ꯑꯩꯈꯣꯏ ꯃꯤ ꯃꯁꯤꯡꯁꯤ ꯌꯥꯝ ꯁꯥꯊꯤꯅ ꯋꯥꯠꯂꯛꯄ꯫ ꯃꯁꯤꯡ ꯋꯥꯠꯂꯛꯄꯅꯤꯅ ꯀꯩꯗꯧꯔꯦ? ꯀꯅꯥ ꯀꯅꯥꯅ ꯍꯦꯟꯒꯠꯂꯛꯑꯦ ꯁꯤ ꯑꯩꯈꯣꯏ ꯂꯣꯏ ꯈꯪꯉꯦꯗꯅ꯫ ꯃꯔꯨꯑꯣꯏꯅ ꯀꯨꯀꯤꯁꯤ ꯑꯩꯈꯣꯏꯅ ꯌꯥꯝꯅ ꯄꯥꯈꯠꯄ ꯀꯥꯡꯕꯨ ꯑꯃ ꯑꯣꯏꯔꯕꯅꯤ꯫ ꯀꯩ, ꯃꯣꯏ ꯑꯉꯥꯡ ꯄꯣꯛꯄꯒꯤ ꯃꯊꯛꯇ ꯑꯇꯣꯞꯄ ꯂꯝꯗꯒꯤ ꯂꯥꯛꯄ ꯃꯤꯇꯣꯞ ꯃꯌꯥꯝ ꯑꯃ ꯍꯧꯖꯤꯛꯁꯤ ꯌꯥꯎꯁꯟꯈ꯭ꯔꯦ꯫ ꯑꯗꯨꯅ ꯃꯔꯝ ꯑꯣꯏꯔꯀꯥꯟꯗ ꯑꯩꯈꯣꯏ ꯃꯅꯤꯄꯨꯔꯁꯤꯗ ꯃꯣꯏꯅ ꯃꯁꯤꯡ ꯈ꯭ꯋꯥꯏꯗꯒꯤ ꯌꯥꯝꯕ ꯀꯥꯡꯕꯨ ꯑꯃ ꯑꯣꯏꯒꯗ꯭ꯔꯥ ꯍꯥꯏꯕꯒꯤ ꯄꯥꯈꯠꯄ ꯑꯃ ꯂꯩꯌꯦꯕꯀꯣ꯫ ꯂꯩꯀꯣ꯫ ꯑꯗꯣ ꯍꯧꯖꯤꯛꯁꯤ ꯁꯤꯒꯤ ꯋꯥꯈꯜꯂꯣꯟꯁꯤꯗꯅꯤ ꯃꯌꯥꯝꯅ ꯁꯦꯟꯁꯁꯁꯤ ꯑꯝꯇꯪ ꯑꯩꯈꯣꯏꯒꯤ ꯂꯦꯞꯈꯣ, ꯑꯩꯈꯣꯏ ꯀꯔꯤ ꯍꯥꯟꯅ ꯇꯧꯁꯤꯒꯦ, NRC ꯑꯝꯇ ꯍꯥꯟꯅ ꯇꯧꯁꯤ ꯍꯥꯏꯅ ꯂꯥꯛꯏꯕ ꯋꯥꯈꯜꯂꯣꯟ ꯑꯃ ꯂꯥꯛꯏꯁꯦ ꯑꯇꯩ ꯅꯠꯇꯦꯕꯀꯣ꯫ ꯃꯄꯥꯟꯗꯒꯤ ꯃꯤꯇꯣꯞ ꯃꯌꯥꯝ ꯑꯃ ꯆꯪꯁꯤꯜꯂꯛꯑꯦ, ꯑꯗꯨꯒ ꯃꯣꯏꯒꯤ ꯐꯨꯔꯨꯞꯁꯤꯗ ꯇꯤꯜꯂꯦ, ꯅꯥꯒꯥꯗ ꯇꯤꯜꯂꯦ, then ꯑꯗꯒꯤꯗꯤ ꯀꯨꯀꯤꯗ ꯇꯤꯜꯂꯦ, ꯁꯨꯃꯥꯏꯅ ꯇꯧꯕꯒꯤ ꯋꯥꯈꯜꯂꯣꯟ ꯑꯃ ꯂꯥꯛꯁꯜꯂꯛꯏꯅꯦꯕꯀꯣ꯫ ꯑꯗꯨꯗꯤ ꯃꯁꯤꯡ ꯌꯥꯝꯗꯕ ꯀꯥꯡꯕꯨꯗꯤ ꯗꯤꯃꯣꯀ꯭ꯔꯦꯁꯤꯁꯤꯗ, ꯑꯩꯈꯣꯏꯒꯤ ꯗꯤꯃꯣꯀ꯭ꯔꯦꯁꯤꯁꯤꯗ, ꯗꯤꯃꯣꯀ꯭ꯔꯦꯁꯤꯁꯤꯗꯤ ꯅꯝꯕꯔꯗ ꯆꯠꯂꯤꯗꯣ, ꯃꯁꯤꯡꯗ ꯆꯠꯂꯤꯗꯣ꯫ ꯑꯗꯨꯅ ꯑꯦꯁꯦꯝꯕ꯭ꯂꯤ ꯈꯥꯏꯗꯣꯔꯛꯄ ꯃꯇꯝ ꯑꯃ ꯂꯥꯛꯇꯣꯔꯦ, ꯅꯠꯇ꯭ꯔꯥ? ꯈꯥꯏꯗꯣꯛꯀꯥꯟꯗ ꯃꯩꯇꯩꯒꯤ ꯑꯦꯁꯦꯝꯕ꯭ꯂꯤ ꯁꯤꯠꯁꯦ ꯃꯌꯦꯡ ꯇꯥꯔꯛꯄ, then ꯑꯇꯣꯞꯄ ꯀꯥꯡꯕꯨꯅ ꯃꯌꯦꯡ ꯍꯦꯟꯒꯠꯂꯛꯀꯅꯤ, ꯃꯁꯤꯡ ꯍꯦꯟꯒꯠꯂꯛꯀꯅꯤ ꯍꯥꯏꯕꯗꯒꯤ ꯂꯥꯛꯑꯦ꯫ ꯑꯀꯣꯟꯕꯗꯗꯤ ꯑꯩꯈꯣꯏꯁꯨ ꯁꯦꯗꯨꯜ ꯇ꯭ꯔꯥꯏꯕ ꯆꯟꯒꯗꯕꯅꯤ ꯍꯥꯏꯕ ꯄꯣꯠ ꯑꯃ ꯂꯥꯛꯏꯁꯦ, ꯃꯥꯒꯤ ꯐꯨꯔꯨꯞꯇꯨ ꯃꯥꯡꯈꯤ ꯇꯥꯔꯦ, ꯃꯥꯒꯤ ꯐꯨꯔꯨꯞꯇꯨ ꯀꯟꯅꯅꯕꯒꯤꯗꯃꯛꯇ, ꯑꯗꯨꯒꯤꯗꯃꯛꯇ ꯂꯥꯛꯏꯅꯦ, ꯃꯥꯒꯤ ꯂꯝ ꯀꯟꯅꯕꯒꯤꯗꯃꯛꯇ ꯂꯥꯛꯏꯅꯦꯕꯀꯣ꯫ ꯑꯗꯨꯅ ꯌꯦꯡꯕꯗ ꯍꯧꯖꯤꯛꯇꯤ ꯑꯩꯈꯣꯏꯅ ꯎꯔꯦ, ꯑꯍꯥꯟꯕꯗ ꯀꯩꯗꯧꯔꯦ? ꯏꯊꯅꯤꯛ ꯇꯦꯟꯁꯟ ꯑꯃ ꯍꯧꯔꯦ ꯀꯣ꯫ ꯏꯊꯅꯤꯛ ꯇꯦꯟꯁꯟꯁꯤꯗ ꯀꯩꯗꯧꯔꯦ? ꯃꯥꯒꯤ ꯑꯥꯏꯗꯦꯟꯇꯤꯇꯤ ꯀꯣ, ꯃꯥꯒꯤ ꯃꯁꯛ ꯀꯣ, ꯅꯥꯒꯥ ꯍꯥꯏꯔꯒ ꯅꯥꯒꯥꯒꯤ ꯑꯣꯏꯕ ꯄꯣꯠ ꯑꯃ, then ꯀꯨꯀꯤ ꯍꯥꯏꯔꯒ ꯀꯨꯀꯤꯒꯤ ꯑꯣꯏꯕ ꯄꯣꯠ ꯑꯃ ꯂꯥꯛꯅꯅꯕ꯫ ꯑꯗꯒꯤ then ꯑꯀꯣꯟꯕꯗꯅ ꯀꯃꯥꯏꯅ ꯇꯧꯒꯦꯕꯨ, ꯄꯣꯂꯤꯇꯤꯛꯁ ꯌꯥꯎꯔꯛꯑꯦꯀꯣ꯫ ꯄꯣꯂꯤꯇꯤꯀꯦꯜ ꯔꯤꯄ꯭ꯔꯖꯦꯟꯇꯦꯁꯟꯁꯤꯗ ꯑꯩꯈꯣꯏꯒꯤ ꯅꯥꯒꯥꯒꯤꯗꯤ ꯃꯤ 10 ꯂꯩꯔꯝꯒꯗ, 11 ꯂꯩꯒꯗꯕꯗ ꯑꯩꯈꯣꯏ 10ꯗ ꯉꯥꯏꯔꯦ꯫ Then ꯃꯊꯪꯗꯗꯤ ꯀꯃꯥꯏꯅ ꯇꯧꯔꯦ? ꯃꯊꯪꯗꯗꯤ 9ꯗꯒꯤ 8ꯗ ꯍꯟꯊꯔꯛꯑꯅꯤ꯫ Then ꯃꯩꯇꯩꯁꯨ ꯀꯃꯥꯏꯅ ꯇꯧꯔꯦ? ꯃꯩꯇꯩ ꯀꯌꯥ ꯂꯩꯔꯝꯃꯤ? 40 ꯂꯩ ꯋꯥꯔꯤꯕꯣꯕꯀꯣ꯫ ꯂꯩꯗꯤ ꯂꯩꯇꯦ 40ꯗꯤ꯫ 39 ꯂꯩ꯫ 39ꯁꯤꯗ ꯀꯩꯗꯧꯔꯦ? ꯃꯊꯪꯗꯗꯤ ꯀꯩꯗꯧꯔꯦ? 5 ꯍꯟꯊꯈ꯭ꯔꯅꯤ, 10 ꯍꯟꯊꯈ꯭ꯔꯅꯤ꯫ Then ꯁꯤꯒꯨꯝꯕ ꯄꯣꯠ ꯃꯌꯥꯝ ꯑꯃ ꯂꯥꯛꯑꯦꯕ꯫ ꯑꯗ ꯀꯨꯀꯤꯒꯤꯅ ꯀꯃꯥꯏꯅ ꯇꯧꯔꯦ? ꯑꯗ ꯃꯣꯏꯗꯤ 10 ꯂꯩ, 10ꯗꯩ ꯍꯟꯗꯛ 11 ꯌꯧꯈ꯭ꯔꯅꯤ, 12 ꯌꯧꯈ꯭ꯔꯅꯤ꯫ ꯑꯗꯨꯒ then ꯗꯤꯂꯤꯃꯤꯅꯦꯁꯟ ꯇꯧꯔꯀꯥꯟꯗꯗꯤ ꯀꯨꯀꯤꯒꯤ ꯃꯁꯤꯡ ꯀꯌꯥ ꯌꯧꯔꯛꯀꯅꯤ? ꯃꯣꯏꯒꯤ MLA 15 ꯌꯧꯔꯛꯑꯅꯤ ꯀꯥꯏꯅ꯫ ꯁꯨꯃꯥꯏꯅ ꯇꯧꯗꯅ ꯁꯤꯒꯤ ꯋꯥꯈꯜꯂꯣꯟ ꯃꯌꯥꯝ ꯑꯃ, ꯄꯣ ꯃꯌꯥꯝ ꯑꯃ ꯀꯥꯡꯅꯔꯦꯕ, ꯄꯣꯂꯤꯇꯤꯛꯁ ꯌꯥꯎꯁꯜꯂꯛꯑꯦꯕꯀꯣ꯫ ꯁꯤꯅꯦꯕꯀꯣ꯫ ꯁꯤ ꯄꯣꯠꯁꯤ ꯑꯩꯈꯣꯏꯒꯤ ꯈ꯭ꯋꯥꯏꯗꯒꯤ ꯂꯥꯏꯕꯛ ꯊꯤꯕ ꯄꯣꯠ ꯑꯃ ꯑꯣꯏꯔꯦ ꯍꯧꯖꯤꯛꯇꯤꯀꯣ꯫ ꯃꯁꯤ ꯀꯅꯥꯅꯅꯣ? ꯏꯟꯗꯤꯌꯥꯒꯤ ꯂꯣꯗꯨꯅꯅꯤ ꯑꯣꯏꯍꯜꯂꯛꯄꯅꯤꯀꯣ꯫ ꯁꯤ ꯄꯣꯠ ꯑꯃ ꯂꯩꯔꯦ꯫ ꯑꯗꯒꯤꯗꯤ then ꯂꯝ ꯂꯥꯛꯑꯦ, ꯂꯝ ꯃꯨꯟꯅꯔꯛꯑꯦ, ꯅꯠꯇ꯭ꯔꯥ? ꯇꯦꯔꯤꯇꯣꯔꯤꯌꯦꯜ ꯕꯥꯎꯟꯗꯔꯤ ꯈꯥꯏꯗꯣꯔꯛꯑꯦ꯫ ꯅꯥꯒꯥꯒꯤ ꯑꯦꯔꯤꯌꯥꯅ ꯁꯤꯗꯒꯤꯅ ꯁꯤꯐꯥꯎꯅꯤ, ꯀꯨꯀꯤꯒꯤ ꯑꯦꯔꯤꯌꯥꯅ ꯁꯤꯗꯒꯤꯅ ꯁꯤꯐꯥꯎꯅꯤ, ꯅꯠꯇ꯭ꯔꯥ ꯇꯧꯅꯔꯤꯁꯦ? ꯃꯩꯇꯩꯒꯤꯗꯤ ꯈꯥꯏꯗ ꯃꯥꯜꯂꯦꯀꯣ꯫ ꯃꯩꯇꯩꯒꯤꯗꯤ ꯑꯩꯈꯣꯏꯗꯤ ꯑꯄꯨꯟꯕꯅꯦ ꯂꯩꯖꯔꯤꯅꯤꯅ꯫ ꯃꯅꯤꯄꯨꯔꯁꯦ꯫ ꯃꯅꯤꯄꯨꯔꯁꯦ ꯑꯄꯨꯟꯕꯅꯦ ꯂꯩꯖꯔꯤꯅꯤ꯫ ꯑꯄꯨꯟꯕꯅꯤ ꯁꯤ ꯃꯩꯇꯩꯒꯤ ꯂꯝꯅꯤ ꯍꯥꯏꯕ ꯋꯥꯐꯝ ꯅꯠꯇꯦꯀꯣ꯫ ꯑꯩꯈꯣꯏꯅ ꯄꯨꯟꯅ ꯉꯥꯛꯂꯛꯄꯅꯤ, ꯄꯨꯟꯅ ꯂꯩꯃꯤꯟꯅꯔꯛꯄꯅꯤ, ꯑꯩꯈꯣꯏꯅ ꯀꯣꯟꯒꯅꯤ꯫ ꯑꯗꯨꯅ ꯃꯅꯤꯄꯨꯔꯗ ꯆꯤꯡ ꯍꯥꯏꯕ ꯃꯇꯝ ꯍꯥꯏꯕꯁꯤ ꯃꯅꯤꯄꯨꯔ ꯁꯥꯕꯅꯤ, ꯃꯁꯤ ꯑꯩꯈꯣꯏꯅ ꯉꯥꯛꯀꯅꯤ, ꯑꯩꯈꯣꯏ ꯄꯨꯟꯅ ꯂꯩꯃꯤꯟꯅꯒꯗꯕꯅꯤ ꯍꯥꯏꯕ ꯄꯣꯠ ꯑꯃ ꯂꯩꯕꯅꯤꯅ ꯑꯩꯈꯣꯏꯒꯤꯗꯤ ꯑꯩꯈꯣꯏꯒꯤ ꯂꯝ ꯃꯣꯏꯅ ꯃꯨꯟꯈ꯭ꯔꯦ ꯍꯥꯏꯗꯦꯕ ꯍꯧꯖꯤꯛ ꯐꯥꯎꯕꯗꯤ꯫ ꯍꯥꯏꯗꯦꯀꯣ꯫ ꯁꯤ ꯂꯩ꯫ ꯄꯨꯟꯅ ꯂꯩꯃꯤꯟꯅꯒꯗꯕꯅꯤ ꯉꯥꯛꯇꯅꯤ꯫ ꯃꯥꯅꯦ, ꯑꯗꯨ ꯉꯥꯛꯇꯅꯤ꯫ ꯑꯗꯨꯅ ꯍꯧꯖꯤꯛ ꯀꯩꯗꯧꯒꯦꯕꯨ, ꯉꯁꯥꯏꯒꯤ ꯀꯩꯅꯣꯔꯣꯝꯗ, ꯏꯅꯛ ꯅꯛꯅ ꯎꯈ꯭ꯔꯨꯜꯒꯤ ꯁꯤꯗ ꯂꯤꯇꯥꯟꯗ ꯇꯧꯅꯔꯛꯏꯕ ꯄꯣꯠꯁꯤ, ꯀꯨꯀꯤꯒ ꯅꯥꯒꯥꯒ ꯂꯣꯏꯅ ꯑꯩꯈꯣꯏꯒꯤ ꯂꯣꯟꯅꯔꯒ ꯂꯩꯃꯤꯟꯅꯕꯅꯤ, ꯅꯠꯇ꯭ꯔꯥ? ꯂꯩꯃꯤꯟꯅꯕꯗꯨ ꯑꯃꯅ ꯑꯃꯅ ꯃꯩ ꯊꯥꯅꯔꯛꯄꯗꯣ ꯃꯣꯏ ꯑꯗꯥꯏ ꯊꯥꯅꯔꯤ ꯅꯠꯇ꯭ꯔꯣ? ꯂꯝꯗꯣ ꯅꯣꯏ ꯆꯠꯈ꯭ꯔꯣ, ꯑꯩꯈꯣꯏ ꯂꯝꯅꯤ ꯍꯥꯏꯔꯤꯅꯦꯕ꯫ ꯑꯃꯅ ꯀꯃꯥꯏꯅ ꯇꯧꯒꯦꯕꯨ, ꯅꯣꯏꯗꯤ ꯑꯩꯈꯣꯏꯗ ꯁꯤꯗ ꯄꯇꯥꯁꯤ ꯅꯣꯏ ꯄꯥꯏꯄꯣꯟꯇꯦ, ꯑꯩꯈꯣꯏꯒꯤ ꯂꯝꯗ ꯈꯁꯅꯥ ꯊꯤꯔꯒ ꯂꯥꯛꯄꯅꯤ, ꯑꯗꯨꯒ ꯑꯁꯨꯛ ꯑꯁꯨꯛꯇ ꯆꯦ ꯁꯨꯃꯥꯏꯅ ꯏꯔꯛꯄꯅꯤ ꯍꯥꯏꯕ ꯄꯣꯠ ꯑꯃ ꯂꯩꯔꯤ ꯅꯠꯇ꯭ꯔꯥ? ꯂꯩꯔꯤ ꯅꯠꯇ꯭ꯔꯥ? ꯃꯁꯤ NSCN-IM ꯃꯁꯥꯃꯛꯅꯁꯨ ꯑꯗꯨꯝ ꯍꯥꯏꯔꯤꯅꯦꯕꯀꯣ꯫ ꯑꯗꯨꯅ ꯁꯤ ꯀꯩꯗꯧꯒꯦ ꯍꯥꯏꯕ ꯀꯥꯟꯗ ꯉꯁꯥꯏꯒꯤ ꯂꯝ ꯃꯨꯟꯅꯔꯛꯑꯦ꯫ ꯂꯝ ꯃꯨꯟꯅꯕꯗꯒꯤ ꯍꯦꯟꯗꯣꯛꯑꯗꯅ ꯉꯁꯥꯏꯒꯤ ꯇꯦꯔꯤꯇꯣꯔꯤꯒꯤ ꯏꯁꯨ ꯑꯃ ꯂꯥꯛꯑꯦ꯫ ꯀꯨꯀꯤꯅ ꯇꯥꯕ ꯂꯝ, ꯀꯣ, ꯅꯥꯒꯥꯅ ꯇꯥꯕ ꯂꯝ, ꯑꯩꯈꯣꯏꯒꯤ ꯂꯝꯅꯤ꯫ Then ꯉꯁꯥꯏꯒꯤꯗ ꯁꯦꯅꯥꯄꯇꯤꯗ ꯌꯦꯡꯁꯦꯕꯀꯣ, ꯁꯦꯅꯥꯄꯇꯤ ꯗꯤꯁꯇ꯭ꯔꯤꯛ ꯈꯥꯏꯗꯣꯛꯄ ꯀꯥꯟꯗ ꯃꯇꯝꯗꯨꯒꯤ ꯒꯚꯔꯟꯃꯦꯟꯠꯇꯨꯗ ꯌꯥꯝ ꯁꯥꯎꯋꯦꯕ ꯅꯥꯒꯥꯁꯤꯡꯅ꯫ ꯑꯃꯨꯛ ꯍꯟꯅ ꯍꯟꯖꯤꯟꯒꯗꯕꯅꯦ ꯍꯥꯏꯕ ꯗꯤꯃꯥꯟꯁꯦ ꯍꯧꯖꯤꯛꯁꯨ ꯂꯩꯀꯣ꯫ ꯀꯥꯡꯄꯣꯛꯄꯤ ꯗꯤꯁꯇ꯭ꯔꯤꯛ ꯈꯥꯏꯗꯣꯛꯄ ꯌꯥꯔꯣꯏ꯫ ꯗꯤꯁꯇ꯭ꯔꯤꯛ ꯃꯁꯤꯡ ꯍꯦꯟꯒꯠꯄꯗꯣ ꯑꯃꯨꯛ ꯌꯥꯔꯣꯏ꯫ ꯀꯔꯤꯒꯤꯅꯣ ꯌꯥꯗ꯭ꯔꯤꯁꯦ? ꯌꯥꯗ꯭ꯔꯤꯁꯦ ꯀꯩꯅꯣ ꯍꯥꯏꯇꯥꯔꯒꯗꯤ ꯁꯤꯁꯨ ꯇꯦꯔꯤꯇꯣꯔꯤꯒꯤ ꯋꯥꯐꯝ ꯑꯃꯅꯦꯕꯀꯣ꯫ ꯅꯥꯒꯥꯒꯤ ꯑꯣꯏꯔꯝꯕꯗꯨ ꯀꯨꯀꯤꯒꯤ ꯅꯣꯏꯅ ꯈꯥꯏꯗꯣꯛꯑꯒ ꯄꯤꯔꯦ ꯍꯥꯏꯕ ꯃꯅꯨꯡꯗ ꯑꯃ ꯏꯆꯦꯜ ꯑꯃ ꯆꯦꯜꯂꯤ꯫ ꯆꯦꯜꯂꯤꯀꯣ꯫ ꯑꯗꯨꯅ ꯑꯩꯈꯣꯏꯅ ꯁꯤꯒꯨꯝꯕ ꯃꯌꯥꯝꯁꯤ ꯌꯦꯡꯕ ꯀꯥꯟꯗ ꯀꯥꯡꯂꯨꯞꯀꯤ ꯑꯣꯏꯕ ꯃꯥꯒꯤ ꯉꯁꯥꯏ ꯀꯥꯡꯂꯨꯞ ꯅꯥꯏꯕꯒꯤ ꯋꯥꯈꯜꯂꯣꯟꯁꯤꯗꯤ ꯉꯁꯤ ꯉꯔꯥꯡꯗꯒꯤ ꯅꯠꯇꯦ, ꯃꯇꯝ ꯀꯌꯥꯒꯤ ꯃꯃꯥꯡꯗꯒꯤ ꯍꯧꯅ ꯌꯣꯝꯃꯒ ꯂꯥꯛꯑꯕ ꯄꯣꯠ ꯑꯃꯅꯤ꯫ NSCN-IMꯒ ꯀꯅꯥꯒ ꯀꯨꯀꯤꯒ ꯀꯥꯞꯅꯈ꯭ꯔꯤꯕ, ꯍꯥꯠꯅꯈ꯭ꯔꯤꯗꯨꯁꯨ ꯂꯝ ꯃꯨꯟꯅꯕꯒꯤ ꯂꯥꯟꯅꯤ, ꯅꯠꯇ꯭ꯔꯣ? ꯂꯝ ꯃꯨꯟꯅꯕꯒꯤ ꯂꯥꯟꯅꯤ꯫ ꯑꯗꯨꯅ ꯀꯩꯗꯧꯔꯦ? ꯀꯨꯀꯤꯁꯤꯡꯁꯦ ꯀꯥꯏꯗꯒꯤ ꯂꯥꯛꯄꯅꯣ ꯍꯥꯏꯔ ꯀꯥꯟꯗ ꯐꯣꯔꯦꯅꯔꯅꯤ ꯍꯥꯏꯔꯤꯁꯤꯅꯦꯕ꯫ ꯍꯧꯖꯤꯛꯁꯨ ꯑꯗꯨꯝ ꯍꯥꯏꯅꯤ, ꯐꯣꯔꯦꯅꯔꯅꯤ ꯍꯥꯏꯅꯦꯕꯀꯣ, ꯃꯄꯥꯟꯗꯒꯤ ꯆꯪꯉꯛꯄꯅꯤ ꯍꯥꯏꯅꯤ꯫ ꯑꯩꯈꯣꯏꯁꯨ ꯑꯗꯨꯝ ꯈꯪꯉꯤ, ꯃꯣꯏ ꯅꯦꯇꯤꯚ ꯄꯤꯄꯜ ꯅꯠꯇꯦ, ꯑꯗꯣ ꯑꯩꯈꯣꯏꯁꯨ ꯑꯗꯨꯝ ꯌꯥꯏꯗꯅ꯫ ꯁꯤ ꯄꯣꯠꯁꯦ ꯂꯩ꯫ ꯍꯧꯖꯤꯛꯅ ꯑꯃꯨꯛ ꯀꯃꯥꯏꯅ ꯇꯧꯔꯦ? ꯍꯧꯖꯤꯛ ꯂꯥꯛꯏꯕ ꯄꯣꯠꯁꯤꯅ ꯑꯩꯈꯣꯏꯒꯤ ꯍꯦꯔꯣꯏꯟ ꯅꯝꯕꯔ 4 ꯀꯣ, ꯁꯤꯒꯤ ꯋꯥꯊꯣꯛ ꯑꯃ ꯂꯥꯛꯑꯦ ꯀꯣ, ꯍꯥꯏꯗꯤ ꯏꯜꯂꯤꯒꯦꯜ ꯗ꯭ꯔꯒ ꯃꯌꯥꯝ ꯑꯃ ꯇꯧꯕ꯫ ꯑꯗꯨꯒ ꯁꯤꯒꯤꯁꯤꯅꯤꯀꯣ, ꯃꯁꯤ ꯈ꯭ꯋꯥꯏꯗꯒꯤ ꯑꯔꯨꯕ ꯄꯣꯠ ꯑꯃꯅꯤ꯫ ꯑꯩꯈꯣꯏꯅ ꯂꯩꯃꯤꯟꯅꯔꯦ, ꯂꯩꯃꯤꯟꯅ ꯀꯥꯟꯁꯤꯗ ꯁꯨꯝ ꯑꯉꯥꯡ ꯑꯝꯗ ꯌꯦꯡꯁꯦꯕꯀꯣ, ꯑꯉꯥꯡ ꯑꯃꯅ ꯁꯨꯝ ꯍꯪꯉꯣ, ꯈꯕꯔ ꯄꯥꯎꯅꯦ꯫ ꯑꯗꯨꯅ ꯑꯁ, ꯃꯌꯥꯏ ꯀꯥꯕ ꯗ꯭ꯔꯒ ꯀꯤꯂꯣꯒ꯭ꯔꯥꯝ 3 ꯐꯥꯔꯦ, ꯀꯅꯥꯅ ꯄꯣꯔꯛꯏ? ꯁꯨꯃꯥꯏꯅ ꯇꯧꯗꯅ ꯀꯩꯅꯣꯒꯤ ꯍꯥꯎꯀꯤꯞ ꯀꯧꯕ ꯑꯃꯅ ꯄꯣꯔꯛꯏ, ꯀꯤꯞꯖꯦꯟ ꯀꯧꯕ ꯑꯃꯅ ꯄꯣꯔꯛꯏ, ꯀꯨꯀꯤꯅ ꯄꯣꯔꯛꯏ, ꯅꯠꯇ꯭ꯔꯥ? ꯑꯗꯒꯤ ꯀꯨꯀꯤꯒꯤ ꯄꯣꯠꯅꯤ ꯍꯥꯏꯔꯦ, ꯐꯥꯔꯦ꯫ ꯅꯣꯡꯉꯥꯜꯂꯦ, ꯑꯃꯨꯛꯁꯨ ꯍꯥꯏꯔꯦ꯫ ꯑꯩꯈꯣꯏꯒꯤ ꯃꯌꯥꯏ ꯀꯥꯕ ꯗ꯭ꯔꯒ ꯀꯣ, ꯑꯩꯈꯣꯏꯅ ꯕ꯭ꯔꯥꯎꯟ ꯁꯨꯒꯔ ꯃꯌꯥꯝ ꯑꯃ ꯐꯥꯔꯦ, ꯒꯥꯔꯤꯗ ꯐꯥꯔꯦ꯫ ꯀꯥꯏꯗꯒꯤ ꯐꯥꯔꯦ? ꯀꯨꯀꯤꯗꯒꯤ ꯐꯥꯔꯦ꯫ ꯁꯨꯝ ꯍꯥꯏꯕ, ꯅꯨꯡꯇꯤꯒꯤ ꯐꯥꯀꯥꯟꯗ ꯑꯉꯥꯡꯗꯨꯅ ꯍꯥꯏꯔꯛꯀꯅꯦꯕ, "ꯕꯕꯥ, ꯀꯨꯀꯤꯁꯤꯕꯨ ꯗ꯭ꯔꯒ ꯂꯂꯣꯟꯕ ꯀꯥꯡꯕꯨꯔꯥ?" ꯍꯥꯏꯔꯣꯏꯗ꯭ꯔꯥ? ꯍꯥꯏꯔꯣꯏꯗ꯭ꯔꯕꯁꯦ? ꯑꯗꯨꯅ ꯀꯩꯗꯧꯒꯦꯕꯨ, ꯉꯁꯥꯏꯒꯤ ꯈꯨꯟꯅꯥꯏꯁꯤꯗ ꯃꯌꯥꯏ ꯀꯥꯕ ꯗ꯭ꯔꯒꯅ ꯂꯥꯍꯠꯂꯕ ꯏꯃꯨꯡꯒꯤ ꯃꯤꯅ ꯊꯃꯣꯏꯗ ꯈꯜꯂꯛꯑꯦ, "ꯑꯁ, ꯑꯩꯈꯣꯏꯒꯤ ꯏꯆꯥꯈꯩꯅ ꯉꯁꯤ ꯁꯣꯝ ꯅꯥꯀꯟꯗ ꯃꯌꯥꯏ ꯀꯥꯕ ꯗ꯭ꯔꯒ ꯆꯥꯔꯒ ꯑꯃ ꯇꯧꯔꯒ ꯉꯁꯥꯏꯒꯤ ꯃꯤ ꯑꯃ ꯑꯣꯏꯅ ꯍꯤꯡꯕꯒꯤ ꯃꯍꯥꯎ ꯌꯥꯎꯗꯅ ꯂꯩꯔꯤꯉꯩꯁꯤꯗ ꯂꯩꯔꯦ꯫ ꯑꯗꯨꯒ ꯅꯣꯏꯅ ꯁꯦꯟ ꯄꯥꯏꯈꯠꯂꯛꯑꯦ ꯍꯥꯏꯕ ꯄꯣꯠ ꯑꯃ, ꯋꯥꯈꯜ ꯑꯃ ꯂꯥꯛꯇ꯭ꯔꯥ? ꯋꯥꯈꯜ ꯑꯃ ꯂꯥꯛꯇꯥꯔꯒꯗꯤ ꯉꯁꯥꯏꯒꯤ ꯏꯆꯝ ꯆꯝꯅ ꯍꯤꯡꯖꯔꯤꯕ ꯃꯤꯆꯝ ꯃꯤꯌꯥꯝ ꯃꯌꯥꯝꯗꯨꯒ ꯉꯁꯥꯏꯒꯤ ꯌꯣꯜꯂꯤꯕ ꯄꯣꯠꯇꯨꯗꯤ, ꯉꯁꯥꯏꯒꯤ ꯄꯣꯔꯛꯏꯕ ꯄꯣꯠꯇꯨꯗꯤ ꯀꯨꯀꯤ ꯍꯥꯏꯕ ꯑꯃ ꯂꯩꯔꯕꯅꯤꯅ ꯀꯨꯀꯤꯗ ꯇꯥꯏꯅꯔꯛꯑꯦ꯫ ꯅꯠꯇ꯭ꯔꯥ? ꯇꯥꯏꯅꯔꯛꯇ꯭ꯔꯥ? ꯑꯗꯨꯅ ꯀꯨꯀꯤꯁꯤ ꯀꯅꯥꯅꯣ ꯍꯥꯏꯔꯒꯗꯤ ꯗ꯭ꯔꯒ ꯂꯂꯣꯟꯕ ꯑꯣꯏꯅ ꯂꯧꯔꯦ꯫ ꯂꯧꯔꯤꯁꯦ ꯇꯁꯦꯡꯕꯗꯤ ꯃꯗꯨ ꯅꯠꯇꯦ꯫ ꯀꯨꯀꯤ ꯈꯨꯗꯤꯡꯃꯛ ꯗ꯭ꯔꯒ ꯂꯂꯣꯟꯕꯗꯤ ꯅꯠꯇꯦꯗꯅ꯫ ꯅꯠꯇꯦꯀꯣ? ꯅꯠꯇꯦ꯫ ꯁꯤ ꯄꯣꯠꯁꯤ ꯑꯩꯈꯣꯏꯅ ꯈꯪꯃꯤꯟꯅꯕ ꯑꯃ ꯆꯪꯉꯦꯕ꯫ ꯑꯗꯨ ꯑꯣꯏꯔꯁꯨ ꯑꯩꯈꯣꯏꯒꯤ ꯃꯤꯆꯝ ꯃꯤꯌꯥꯝ ꯃꯌꯥꯝꯁꯤꯅꯗꯤ ꯀꯨꯀꯤꯁꯤ ꯀꯅꯥꯅꯦꯅ ꯎꯔꯒꯦ ꯍꯥꯏꯕꯗ ꯄꯣꯄꯤ ꯄꯥꯝꯕꯤ ꯊꯥꯕ ꯑꯣꯏꯅ ꯂꯣꯏ ꯎꯔꯦ꯫ ꯅꯠꯇ꯭ꯔꯥ? ꯎꯔꯦ꯫ ꯑꯗꯩ ꯄꯣꯄꯤ ꯄꯥꯝꯕꯤ ꯊꯥꯕꯗ ꯅꯠꯇꯅ ꯂꯣꯛꯄꯅꯦꯅ ꯂꯧꯔꯦ꯫ ꯑꯗꯩ ꯃꯌꯥꯏ ꯀꯥꯕ ꯗ꯭ꯔꯒ ꯂꯂꯣꯟꯕꯅꯦ ꯍꯥꯏꯅ ꯂꯧꯔꯦ꯫ ꯀꯨꯀꯤꯁꯤ ꯂꯣꯏ ꯂꯧꯔꯦꯕ꯫ ꯃꯁꯤ ꯀꯟꯁꯦꯞꯁꯦ ꯀꯅꯥꯅ ꯊꯣꯛꯍꯜꯂꯛꯄꯅꯣ? ꯑꯩ ꯉꯁꯥꯏ ꯍꯥꯏꯖꯔꯤꯁꯤꯅꯤ, ꯑꯆꯨꯝꯕꯗꯤ ꯅꯠꯇꯦ꯫ ꯑꯗꯨ ꯑꯣꯏꯔꯒꯁꯨ ꯀꯟꯁꯦꯞ ꯑꯃꯗꯤ ꯃꯅꯤꯄꯨꯔꯗ ꯂꯩꯔꯤꯕ ꯃꯩꯇꯩꯁꯤꯡꯒꯤ ꯋꯥꯈꯜꯗ, then ꯀꯨꯀꯤ, ꯀꯩꯅꯣꯒꯤ ꯅꯥꯒꯥꯁꯤꯡꯒꯤ ꯋꯥꯈꯜꯗ ꯂꯣꯏ ꯂꯩꯌꯦꯕ꯫ ꯃꯃꯤ ꯂꯣꯏ ꯂꯩ, ꯃꯃꯤ ꯇꯥꯏꯌꯦꯕ꯫ ꯃꯁꯤꯁꯨ ꯀꯥꯡꯂꯨꯞ ꯅꯥꯏꯕꯒꯤ ꯋꯥꯈꯜꯂꯣꯟ ꯑꯃ, then ꯀꯥꯡꯂꯨꯞꯀꯤ ꯏꯔꯥꯡꯒꯤ ꯀꯩꯅꯣ ꯑꯃꯅꯦꯅ ꯑꯩꯈꯣꯏꯅ ꯂꯧꯒꯅꯦꯕ꯫ ꯁꯦ, ꯇꯣꯄꯤꯛꯁꯤꯗ ꯑꯃꯨꯛꯇꯪ ꯃꯥꯏ ꯑꯣꯟꯁꯤꯟꯕꯤꯔꯛꯑꯣ꯫ ꯇꯣꯄꯤꯛꯇꯨꯅꯦ ꯑꯩ ꯂꯥꯛꯏꯁꯦꯀꯣ꯫ ꯑꯗꯣ ꯁꯤ ꯂꯥꯛꯀꯥꯟꯗ ꯍꯧꯖꯤꯛ ꯀꯩꯗꯧꯒꯦꯕꯨ, ꯃꯅꯤꯄꯨꯔꯗ ꯏꯔꯥꯡ ꯃꯌꯥꯝ ꯑꯃ ꯊꯣꯛꯑꯦ ꯀꯣ꯫ ꯍꯧꯖꯤꯛ ꯑꯩ ꯉꯁꯥꯏ ꯇꯧꯔꯤꯁꯤ ꯔꯤꯄꯣꯔꯇꯔꯅꯤ, ꯔꯤꯄꯣꯔꯠ ꯉꯥꯛꯇꯅꯤ ꯇꯝꯃꯤꯁꯤꯡꯁꯦ꯫ ꯑꯩ ꯁꯣꯂꯨꯁꯟꯅꯤ ꯑꯩꯅ ꯍꯥꯏꯖꯗꯣꯏꯁꯦꯀꯣ꯫ ꯊꯣꯛꯑꯦ꯫ ꯊꯣꯛꯑꯀꯥꯟꯗ ꯉꯁꯥꯏꯒꯤ ꯂꯝꯒꯤ ꯃꯄꯨꯁꯦ ꯅꯥꯒꯥꯅ ꯅꯠꯇꯦ, ꯀꯨꯀꯤꯅ ꯅꯠꯇꯦ, ꯃꯩꯇꯩꯅ ꯅꯠꯇꯦ, ꯂꯝꯒꯤ ꯃꯄꯨꯗꯤ ꯃꯅꯤꯄꯨꯔ ꯒꯚꯔꯟꯃꯦꯟꯠꯅꯤ ꯍꯥꯏꯕ ꯄꯣꯠꯁꯦ ꯃꯁꯤ ꯑꯃ ꯐꯖꯅ ꯈꯪꯍꯟꯒꯗꯕꯅꯤ ꯀꯣ, ꯈꯪꯒꯗꯕꯅꯤ꯫ ꯁꯤꯃ ꯑꯩꯈꯣꯏ ꯐꯖꯅ ꯍꯥꯏꯕ ꯑꯃ ꯆꯪꯉꯤ꯫ ꯁꯤꯃ ꯈꯪꯍꯟꯒꯗꯣꯏꯁꯤ ꯀꯅꯥꯅ ꯀꯅꯥꯗꯅꯣ ꯃꯔꯨ ꯑꯣꯏꯅ? ꯒꯚꯔꯟꯃꯦꯟꯠꯅ, ꯃꯅꯤꯄꯨꯔ ꯒꯚꯔꯟꯃꯦꯟꯠꯅ ꯇꯧꯒꯗꯕ ꯊꯕꯛꯅꯤ꯫ ꯑꯩꯈꯣꯏꯅ ꯇꯧꯒꯗꯕ ꯊꯕꯛ ꯅꯠꯇꯦ꯫ ꯑꯩꯈꯣꯏꯅ ꯀꯔꯤꯝ ꯇꯧ ꯉꯝꯗꯦ ꯈꯪꯍꯟꯅꯕ ꯁꯤꯗ꯫ ꯊꯕꯛꯇꯨ ꯄꯥꯏꯈꯠꯂꯤ ꯀꯥꯏꯅ ꯂꯧꯕ ꯌꯥꯕ꯭ꯔꯥ? ꯄꯥꯏꯈꯠꯇꯦ ꯀꯔꯤꯝ ꯄꯥꯏꯈꯠꯇꯦ, ꯀꯔꯤꯝ ꯄꯥꯏꯈꯠꯇꯦ, ꯀꯔꯤꯝ ꯄꯥꯏꯈꯠꯇꯦ꯫ ꯒꯚꯔꯟꯃꯦꯟꯠꯀꯤ ꯋꯥꯗꯤ ꯇꯣꯛꯈ꯭ꯔꯣ, ꯒꯚꯔꯟꯃꯦꯟꯠꯇꯤ ꯑꯗꯨꯝ ꯇꯨꯝꯈ꯭ꯔꯕꯅꯤꯅꯦ꯫ ꯍꯧꯒꯠꯇ꯭ꯔꯕꯅꯤ ꯑꯗꯨꯝ꯫ ꯇꯧꯒꯗꯕꯅꯦꯅ ꯍꯥꯏꯔꯤꯁꯤꯗꯤ ꯍꯧꯖꯤꯛ꯫ ꯅꯠꯇꯦ, ꯑꯩꯈꯣꯏ ꯃꯊꯧꯗꯨꯅꯤ ꯑꯩꯈꯣꯏꯅ ꯍꯥꯏꯔꯤꯁꯤ꯫ ꯁꯤꯅꯤꯀꯣ꯫ ꯇꯧꯒꯦꯔꯥ ꯇꯧꯔꯣꯏꯔꯥ? ꯇꯧꯒꯦꯔꯥ ꯇꯧꯔꯣꯏꯔꯥ? ꯑꯗꯒꯤꯗꯤ ꯇꯧꯐꯝ ꯊꯣꯛꯄꯅꯦꯕ꯫ ꯃꯥꯅꯤ꯫ ꯑꯗꯨꯒ then ꯆꯤꯡꯒꯤ ꯎꯃꯪ ꯋꯥꯃꯪ ꯀꯣꯛꯊꯣꯛꯑꯒ ꯎ ꯌꯥꯟꯊꯠꯂꯒ ꯉꯁꯥꯏꯒꯤ ꯃꯌꯥꯏ ꯀꯥꯕ ꯗ꯭ꯔꯒꯁꯦ, ꯗ꯭ꯔꯒ ꯊꯥꯔꯤꯕ ꯃꯌꯥꯝ, ꯄꯨꯊꯣꯛꯏꯕ ꯃꯌꯥꯝꯁꯦ ꯁꯣꯝ ꯅꯥꯀꯟꯗ ꯑꯩꯈꯣꯏ ꯈꯪꯉꯤꯗꯅ, ꯋꯥꯔ ꯑꯣꯟ ꯗ꯭ꯔꯒ, ꯃꯕꯨꯛꯆꯦꯜ ꯁꯦꯡꯗꯦ꯫ ꯃꯕꯨꯛꯆꯦꯜ ꯁꯦꯡꯉꯝꯃꯒꯗꯤ ꯈꯔꯁꯨ ꯐꯒꯗꯅꯤ꯫ ꯃꯕꯨꯛꯆꯦꯜ ꯁꯦꯡꯕ ꯑꯃ ꯆꯪꯉꯤ ꯀꯣ, ꯄꯨꯛꯆꯦꯜ ꯁꯦꯡꯅ ꯊꯕꯛ ꯇꯧꯕ ꯑꯃ ꯆꯪꯉꯤ, ꯅꯠꯇ꯭ꯔꯥ? ꯍꯧꯖꯤꯛ ꯀꯟꯇꯤꯅ꯭ꯌꯨꯇꯤ ꯂꯩꯔꯤꯅ ꯂꯧꯕ ꯌꯥꯕ꯭ꯔꯥ? ꯂꯩꯇꯦ, ꯍꯧꯖꯤꯛ ꯂꯩꯇꯦ꯫ ꯍꯧꯖꯤꯛ ꯂꯩꯇꯦ꯫ ꯑꯩ ꯁꯦꯡꯅ ꯇꯥꯛꯑꯦ ꯍꯥꯏꯖꯒꯦ꯫ ꯑꯩꯈꯣꯏꯒꯤ ꯉꯔꯥꯡ ꯑꯦꯌꯥꯔꯄꯣꯔꯠ, ꯉꯔꯥꯡ ꯅꯠꯇ꯭ꯔꯅꯦ? ꯅꯍꯥꯟ꯫ ꯅꯍꯥꯟ꯫ ꯕ꯭ꯔꯥꯎꯟ ꯁꯨꯒꯔ ꯐꯥꯕꯗꯣ꯫ ꯕ꯭ꯔꯥꯎꯟ ꯁꯨꯒꯔ ꯀꯦꯖꯤ 4ꯒ ꯀꯌꯥꯅꯣ, ꯒ꯭ꯔꯥꯝ 100 100 ꯐꯥꯏ꯫ ꯀꯗꯥꯏꯗ ꯐꯥꯏ? ꯏꯟꯇꯔꯅꯦꯁꯅꯦꯜ ꯑꯦꯌꯥꯔꯄꯣꯔꯠ ꯏꯝꯐꯥꯜꯒꯤ, ꯅꯠꯇ꯭ꯔꯥ? ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯥꯔꯄꯣꯔꯠꯇ ꯐꯥꯏ꯫ ꯀꯗꯥꯏꯗꯒꯤ ꯃꯤꯅꯣ? ꯀꯥꯏꯗꯒꯤ ꯃꯤꯅꯣ ꯐꯥꯏꯁꯦ? ꯏꯅꯛ ꯅꯛꯏ, ꯏꯝꯐꯥꯜ ꯏꯁꯀꯤ ꯀꯥꯏꯗꯒꯤ, ꯀꯩꯔꯥꯎ ꯁ꯭ꯋꯥꯏꯗꯒꯤ ꯁ꯭ꯋꯥꯏꯗꯒꯤ ꯃꯤ ꯑꯣꯏꯔꯝꯃꯦ꯫ ꯌꯥꯏꯀꯣ? ꯑꯗꯣ ꯑꯉꯥꯡ ꯉꯥꯛꯇꯅꯤ ꯐꯥꯔꯤꯁꯤꯡꯗꯣ꯫ ꯑꯉꯥꯡꯗꯨꯅ ꯑꯗꯨꯛ ꯌꯥꯝꯕ ꯄꯩꯁꯥꯗꯨ ꯄꯨꯊꯣꯛꯑꯒ ꯃꯥꯅ ꯃꯌꯥꯏ ꯀꯥꯕ ꯗ꯭ꯔꯛꯇꯨꯗꯤ ꯑꯩ ꯀꯩꯁꯨ ꯑꯩ ꯃꯣꯏꯅ ꯂꯂꯣꯟꯗꯧ ꯃꯥꯟꯗꯦ꯫ ꯃꯣꯏꯗꯤ ꯑꯣꯟꯂꯤ ꯉꯁꯥꯏ ꯈꯣꯡꯒ꯭ꯔꯥꯎ ꯑꯃ, ꯖꯤꯟ ꯑꯃ, ꯃꯣꯕꯥꯏꯜ ꯐꯣꯟ ꯑꯃ ꯂꯩꯅꯤ ꯀꯥꯏꯅ ꯑꯃ ꯇꯧꯅꯤ ꯍꯥꯏꯕꯒꯤ ꯑꯗꯨꯃꯥꯏꯅ ꯇꯧꯗꯅ ꯄꯨ ꯍꯥꯏꯅ ꯀꯦꯔꯤꯌꯔ ꯍꯥꯏꯇꯥꯔꯦꯅꯦ꯫ ꯍꯥ꯫ ꯃꯌꯥꯏ ꯀꯥꯕ ꯗ꯭ꯔꯛꯁꯤ ꯇ꯭ꯔꯥꯟꯁꯄꯣꯔꯠ ꯇꯧꯅꯅꯕꯒꯤ ꯈꯨꯠꯂꯥꯏ ꯑꯣꯏꯅ ꯁꯤꯖꯤꯟꯅꯔꯛꯄꯅꯦꯕꯀꯣ꯫ ꯑꯗꯨꯗ ꯃꯌꯥꯝꯅ ꯍꯥꯏ, ꯗ꯭ꯔꯛ ꯃꯄꯨ ꯄꯨꯊꯣꯛꯎ ꯍꯥꯏ꯫ ꯗ꯭ꯔꯛ ꯃꯄꯨꯁꯤ ꯑꯩꯅ ꯄꯨꯊꯣꯛꯀꯗꯕ꯭ꯔꯥ? ꯃꯅꯤꯄꯨꯔ ꯒꯚꯔꯟꯃꯦꯟꯠꯅ ꯄꯨꯊꯣꯛꯀꯗꯕ꯭ꯔꯥ? ꯀꯅꯥꯅ ꯄꯨꯊꯣꯛꯀꯗꯕꯅꯣ? ꯀꯨꯀꯤꯅ ꯄꯨꯊꯣꯛꯀꯗꯕ꯭ꯔꯥ? ꯄꯥꯡꯒꯜꯅ ꯄꯨꯊꯣꯛꯀꯗꯕ꯭ꯔꯥ? ꯄꯨꯊꯣꯛꯀꯗꯕ꯭ꯔꯥ? ꯑꯗꯨ ꯍꯧꯖꯤꯛ ꯀꯔꯤ ꯐꯥꯗꯦ? ꯃꯌꯥꯝꯅ ꯍꯥꯏ, ꯃꯌꯥꯝꯅ ꯍꯥꯏꯅꯕꯒꯤ ꯋꯥꯅꯤꯀꯣ ꯑꯩ ꯍꯥꯏꯁꯦꯀꯣ, ꯑꯩ ꯃꯃꯤꯡꯗꯤ ꯄꯜꯂꯔꯣꯏ꯫ ꯑꯗꯨꯅ ꯃꯅꯤꯄꯨꯔ ꯂꯩꯉꯥꯛꯀꯤ ꯏꯝꯄ꯭ꯂꯣꯌꯤ ꯑꯃ ꯌꯥꯎꯏ ꯍꯥꯏ ꯗ꯭ꯔꯛ ꯃꯄꯨꯁꯤꯗ ꯀꯣ꯫ Then ꯑꯗꯒꯤꯗꯤ ꯃꯌꯥꯏ ꯀꯥꯕ ꯄꯨꯊꯣꯛ ꯄꯨꯁꯤꯟ ꯇꯧꯕꯁꯤꯗ ꯑꯩꯈꯣꯏꯒꯤ ꯀꯩꯅꯣꯒꯤ ꯃꯅꯤꯄꯨꯔ ꯄꯨꯂꯤꯁꯀꯤ ꯃꯥꯏ ꯀꯃꯥꯟꯗꯣ ꯍꯥꯏꯒꯗ꯭ꯔꯥ, ꯑꯃ ꯍꯥꯏꯒꯗ꯭ꯔꯥ, ꯑꯗꯨ ꯀꯥꯡꯕꯨ ꯌꯥꯎꯕ꯭ꯔꯥ? ꯄꯨꯂꯤꯁ ꯌꯥꯎꯕ꯭ꯔꯥ? ꯑꯗꯨ ꯌꯧꯁꯜꯂꯛꯏꯕꯅꯤꯅꯀꯣ꯫ ꯑꯗꯨꯒꯨꯝꯕ ꯑꯃ ꯌꯥꯎꯕ꯭ꯔꯥ? ꯃꯌꯥꯝꯅ ꯆꯤꯡꯅꯕꯅꯤ꯫ ꯁꯕꯖꯦꯛ ꯇꯨ ꯀꯔꯦꯛꯁꯟ꯫ ꯁꯦꯡꯗꯣꯛꯎ꯫ ꯗ꯭ꯔꯛ ꯃꯄꯨ ꯄꯨꯊꯣꯛꯑꯣ꯫ ꯑꯔꯥꯞꯄꯗ ꯐꯥꯔꯨꯕ ꯅꯠꯇꯦ ꯃꯤ꯫ ꯑꯦꯌꯥꯔꯄꯣꯔꯠ ꯌꯧꯁꯜꯂꯛꯑꯕꯅꯦ ꯃꯤ꯫ ꯑꯗꯨꯁꯨ ꯀꯥꯏꯗꯒꯤ? ꯏꯝꯐꯥꯜ ꯃꯌꯣꯟꯗꯒꯤ ꯅꯠꯇ꯭ꯔꯣ? ꯀꯨꯀꯤꯗ ꯉꯥꯛꯇ ꯇꯥꯏꯅꯒꯅꯣꯕ꯫ ꯁꯤꯁꯨ ꯌꯦꯡꯉꯣꯕ ꯀꯣ꯫ ꯑꯗꯨꯐꯥꯎ ꯄꯨꯊꯣꯛꯄ ꯉꯝꯗ꯭ꯔꯗꯤ ꯀꯃꯥꯏꯅ ꯇꯧꯅꯤ? ꯀꯃꯥꯏꯅ ꯇꯧꯅꯤ? ꯁꯤꯅꯤꯀꯣ ꯑꯩꯅ ꯍꯥꯏꯅꯤꯡꯉꯤ꯫ ꯑꯩꯈꯣꯏꯒꯤ MLA ꯑꯃ ꯂꯩ, ꯑꯩꯈꯣꯏꯒꯤ ꯀꯩꯔꯥꯎꯒꯤ, ꯊꯧꯅꯥ ꯌꯥꯝ ꯐꯕꯅꯤ, ꯅꯍꯥꯅꯤꯀꯣ, ꯑꯆꯨꯝꯕ ꯌꯥꯝ ꯄꯥꯝꯕꯅꯤ꯫ ꯃꯥꯁꯨ ꯈꯔ ꯅꯍꯥꯛꯀꯤ ꯀꯦꯟꯗ꯭ꯔꯅꯤ ꯍꯥꯏꯅ ꯀꯟꯊꯣꯛꯀꯅꯨ ꯀꯣ꯫ ꯑꯁꯤ ꯈꯨꯟꯅꯥꯏꯁꯤꯒꯤ ꯑꯅꯥꯕ ꯑꯃꯅꯤ꯫ ꯑꯅꯥꯕꯁꯦ ꯐꯥꯃꯤꯟꯅꯁꯤ, ꯑꯩꯈꯣꯏꯅ ꯐꯅꯅꯕ ꯂꯥꯌꯦꯡꯃꯤꯟꯅꯁꯤ꯫ ꯂꯥꯌꯦꯡꯃꯤꯟꯅꯁꯤ ꯍꯥꯏꯇꯥꯔꯒꯗꯤ ꯗ꯭ꯔꯛ ꯃꯄꯨ ꯀꯅꯥꯅꯣ ꯄꯨꯊꯣꯛꯎ, ꯂꯩꯉꯥꯛꯇ ꯍꯥꯏꯌꯨ, ꯒꯚꯔꯟꯃꯦꯟꯠꯇ ꯍꯥꯏꯌꯨ, ꯆꯤꯐ ꯃꯤꯅꯤꯁꯇꯔꯗ ꯍꯥꯏꯌꯨ꯫ ꯅꯠꯇ꯭ꯔꯒꯗꯤ ꯅꯣꯏꯁꯨ ꯗ꯭ꯔꯛ ꯂꯂꯣꯟꯕꯗ ꯌꯥꯎꯏ ꯀꯔꯤ ꯍꯥꯏꯔꯨꯗꯣꯏꯅꯣ ꯁꯤꯅꯤ꯫ ꯗ꯭ꯔꯛ ꯃꯄꯨ ꯄꯨꯊꯣꯛꯄ ꯉꯝꯗ꯭ꯔꯒꯗꯤ ꯒꯚꯔꯟꯃꯦꯟꯠꯁꯦ ꯗ꯭ꯔꯛ ꯂꯂꯣꯟꯕꯗ ꯌꯥꯎꯔꯦꯁꯦ ꯍꯥꯏꯔꯛꯄ ꯇꯥꯕ ꯅꯠꯇ꯭ꯔꯥꯕ ꯑꯩꯈꯣꯏꯅ ꯍꯧꯖꯤꯛ? ꯁꯤ ꯄꯣꯠꯁꯤꯃ ꯌꯦꯡꯁꯤ꯫ ꯑꯔꯥꯟꯕ ꯀꯟꯈꯠꯂ ꯂꯩꯇꯥꯔꯒꯗꯤ ꯍꯥꯏꯇꯥꯔꯦꯅꯦ꯫ ꯍꯣꯏ, ꯑꯗꯨꯅꯤ꯫ ꯑꯗꯨꯅ ꯑꯇꯣꯞꯄ ꯑꯃ, ꯉꯁꯥꯏꯒꯤ ꯑꯩꯈꯣꯏꯒꯤ ꯀꯩꯅꯣꯁꯦ, ꯆꯤꯡꯒꯤ ꯂꯝꯁꯦ, ꯂꯣꯗꯤ ꯀꯩꯗꯧꯒꯦꯕꯨ ꯒꯚꯔꯟꯃꯦꯟꯠ ꯃꯈꯨꯠꯇ ꯂꯩꯍꯧꯔꯦ꯫ ꯑꯣꯔꯗꯔꯅ ꯀꯃꯥꯏꯅ ꯇꯧꯒꯦꯕꯨ ꯈꯨꯠꯂꯥꯏ ꯄꯥꯏꯕ ꯃꯌꯥꯝꯗꯣ ꯂꯣꯏ ꯄꯥꯏꯈ꯭ꯔꯦ ꯀꯣ꯫ ꯂꯣ ꯑꯦꯟ ꯑꯣꯔꯗꯔ ꯍꯥꯏꯗꯥꯏꯅꯦ? ꯂꯣꯅ ꯀꯗꯥꯏꯗ ꯂꯩꯕ? ꯂꯩꯉꯥꯛꯅ ꯄꯥꯏꯍꯧꯕ꯫ ꯑꯣꯔꯗꯔꯅ ꯀꯅꯥꯅ ꯄꯥꯏꯈꯤꯕ? ꯉꯁꯥꯏꯒꯤ ꯆꯤꯡꯒꯤ ꯈꯨꯠꯂꯥꯏ ꯄꯥꯏꯕ ꯃꯌꯥꯝꯅ ꯄꯥꯏꯔ ꯂꯩꯈ꯭ꯔꯦ, ꯅꯠꯇ꯭ꯔꯥ? ꯑꯗꯨꯅ ꯆꯤꯡꯒꯤ ꯂꯝꯗ ꯑꯩꯈꯣꯏꯒꯤ ꯒꯚꯔꯟꯃꯦꯟꯠꯀꯤ ꯋꯥ ꯆꯠꯇꯦ ꯀꯣ꯫ ꯑꯗꯨꯒ then police ꯍꯥꯏꯁꯦ ꯁꯨꯡꯎ ꯎꯗꯕ ꯃꯤ ꯌꯥꯎꯏ ꯆꯤꯡꯗ꯫ ꯑꯩ ꯄꯨꯂꯤꯁꯀꯤ ꯚꯣꯠ ꯊꯥꯗꯕ ꯐꯪꯗꯦ ꯍꯥꯏꯕ ꯃꯤ ꯌꯥꯎꯕ, ꯑꯗꯨꯃꯥꯏꯅ ꯇꯧꯗꯅ ꯄꯨꯂꯤꯁ ꯍꯥꯏꯁꯦ ꯀꯃꯥꯏꯅ ꯇꯧꯒꯦ ꯈꯪꯗꯕ ꯌꯥꯎꯔꯤ꯫ ꯑꯗ ꯏꯝꯐꯥꯜꯗꯁꯨ ꯂꯥꯛꯇꯕ, ꯑꯇꯩꯗꯁꯨ ꯂꯥꯛꯇꯕ, ꯑꯥꯗ ꯈꯔ ꯁꯨꯖꯔꯒ ꯅꯣꯝꯖꯔꯒ ꯃꯣꯕꯥꯏꯜꯗꯒꯗꯤ ꯎꯔꯝꯕ ꯌꯥꯏ꯫ ꯑꯗꯨꯝ ꯆꯥꯖꯔꯒ ꯃꯣꯕꯥꯏꯜꯒ ꯄꯥꯏꯅꯤ ꯈꯪꯗꯕ ꯑꯍꯜ ꯃꯌꯥꯝ ꯂꯩꯗ꯫ ꯑꯗꯨꯒꯨꯝꯕ ꯃꯌꯥꯝꯗꯣ ꯎꯗꯕ ꯌꯥꯎꯔꯤ꯫ ꯑꯗꯨꯅꯗꯤ ꯀꯩꯗꯧꯔꯦ? ꯄꯨꯂꯤꯁ ꯎꯗꯕ ꯀꯥꯡꯕꯨꯗꯨꯗꯤ ꯈꯨꯠꯂꯥꯏ ꯄꯥꯏꯕ ꯃꯌꯥꯝꯗꯤ ꯑꯗꯨꯗ ꯌꯧꯏ, ꯅꯠꯇ꯭ꯔꯥ? ꯂꯥꯜꯍꯧꯕꯅꯤ ꯈꯪꯗꯦ, ꯇꯣꯜꯍꯧꯕꯅꯤ ꯈꯪꯗꯦ, ꯑꯃꯅꯤ ꯈꯪꯗꯦ, ꯑꯗꯨꯋꯥꯏ ꯂꯣꯏ ꯌꯧꯔꯦ꯫ ꯃꯣꯏꯅ ꯍꯥꯏꯕ ꯋꯥ, ꯃꯣꯏꯕꯨ ꯉꯝꯕ ꯀꯥꯡꯕꯨꯗꯨꯅ ꯍꯥꯏꯕ ꯋꯥ ꯆꯠꯇꯅ ꯒꯚꯔꯟꯃꯦꯟꯠꯅ ꯍꯥꯏꯕ ꯆꯠꯀꯗ꯭ꯔꯥ? ꯂꯩꯕꯥꯛ ꯊꯨꯒꯥꯏꯔꯤꯕ ꯉꯁꯥꯏꯒꯤ ꯈꯨꯠꯂꯥꯏ ꯄꯥꯏꯕ ꯃꯌꯥꯝꯁꯤꯡꯗꯨꯗ ꯃꯅꯤꯄꯨꯔ ꯒꯚꯔꯟꯃꯦꯟꯠꯅ ꯀꯩꯗꯧꯏ? ꯀꯩꯗꯧꯔꯤꯒꯦ ꯁꯤꯅꯤ? ꯁꯤꯕꯨ ꯃꯇꯝ ꯌꯦꯡꯕ ꯌꯥꯕ ꯄꯣꯠ ꯑꯃꯔ? ꯃꯇꯝ ꯉꯥꯏꯕ ꯌꯥꯕ ꯄꯣꯠ ꯑꯃꯔ? ꯑꯩꯈꯣꯏ ꯍꯥꯏꯅꯁꯦꯕꯀꯣ꯫ ꯀꯣꯕ꯭ꯔꯥ, ꯑꯩꯈꯣꯏꯒꯤ ꯀꯔꯤ, ꯀꯣꯕ꯭ꯔꯥ ꯕꯇꯥꯂꯤꯌꯟ ꯑꯅꯤ ꯂꯥꯛꯀꯅꯤ꯫ ꯍꯧꯖꯤꯛ ꯍꯥꯏꯅꯔꯦ ꯃꯌꯥꯝꯅ, ꯑꯩꯈꯣꯏꯒꯤ ꯀꯔꯤ, ꯀꯝꯄꯅꯤ ꯑꯍꯨꯝ ꯊꯨꯡꯉꯔꯦ꯫ ꯀꯝꯄꯅꯤ ꯑꯍꯨꯝ ꯍꯥꯏꯁꯦ ꯊꯕꯛ ꯄꯥꯛ ꯇꯧ ꯌꯥꯔꯣꯏꯀꯣ꯫ ꯃꯣꯏꯁꯦ ꯏꯟꯗꯛꯁꯟ ꯇ꯭ꯔꯦꯅꯤꯡ ꯑꯃ ꯇꯧꯗ ꯌꯥꯗꯦ꯫ ꯃꯅꯤꯄꯨꯔꯒꯤ ꯆꯤꯡ ꯃꯥꯟ ꯃꯌꯥꯝꯁꯤꯡꯁꯤ ꯌꯦꯡꯗ ꯌꯥꯄꯣꯟꯇꯦ꯫ ꯆꯠꯂꯨꯔꯒ ꯂꯣꯡꯉ ꯂꯣꯏ ꯂꯥꯛꯇꯅꯕꯀꯣ꯫ ꯁꯇꯤꯁꯒꯔꯗꯤ ꯃꯄꯥꯛꯅꯤ, ꯃꯣꯏꯗꯤ ꯌꯥꯅꯦꯕꯀꯣ꯫ ꯁꯤ ꯏꯟꯗꯛꯁꯟ ꯑꯩꯈꯣꯏꯒꯤ ꯑꯗꯒꯤ ꯑꯩꯈꯣꯏꯁꯨ ꯆꯤꯡ ꯃꯥꯟ, ꯕꯣꯔꯗꯔ ꯑꯦꯔꯤꯌꯥꯅꯤ꯫ ꯑꯗꯩ ꯕꯣꯔꯗꯔ ꯑꯦꯔꯤꯌꯥꯅꯤ꯫ ꯁꯤꯒꯤ ꯃꯌꯥꯝ, ꯑꯗꯒꯤꯗꯤ ꯃꯤꯒꯤ ꯍꯩꯁꯤꯡꯕ ꯌꯦꯡꯗ ꯌꯥꯄꯣꯟꯇꯦ꯫ ꯃꯤꯅ ꯑꯥꯗ ꯍꯩꯁꯤꯡꯉꯤ, ꯁ꯭ꯋꯥꯏꯗ ꯍꯩꯁꯤꯡꯉꯤ ꯃꯥꯅ ꯌꯥꯄꯣꯟꯇꯦꯕꯀꯣ꯫ ꯁ꯭ꯋꯥꯏꯗꯗꯤ ꯉꯁꯥꯏꯒꯤ ꯀꯩꯅꯣ ꯑꯃꯅ ꯑꯩꯈꯣꯏ ꯂꯥꯎꯔꯝꯃꯒ ꯇꯥꯟꯅꯖꯔꯛꯑꯣ ꯍꯥꯏꯔꯝꯃꯒ ꯆꯠꯈꯤꯕꯗ ꯊꯤ ꯐꯪꯉꯣꯏꯗꯣꯏꯅꯤ ꯁ꯭ꯋꯥꯏꯁꯦ ꯀꯣ, ꯆꯤꯡꯒꯤ ꯂꯝꯁꯤꯡꯁꯦꯀꯣ꯫ ꯁꯤꯒꯤ ꯌꯧꯅ ꯂꯩꯕ ꯄꯣꯠ ꯑꯃꯅꯦꯕ꯫ ꯑꯗꯨꯅ ꯀꯣꯕ꯭ꯔꯥ ꯌꯧꯔꯛꯑꯦ ꯍꯥꯏꯔꯒ ꯅꯨꯡꯉꯥꯏꯊꯣꯛꯄ ꯌꯥꯔꯣꯏ ꯁꯤꯅꯦꯕꯀꯣ꯫ ꯑꯗꯨꯅ ꯂꯥꯁꯇ ꯑꯩꯅ ꯍꯥꯏꯖꯅꯤꯡꯕꯁꯦ, ꯃꯅꯤꯄꯨꯔꯗ ꯊꯣꯛꯏꯕ ꯊꯧꯗꯣꯛ ꯋꯥꯊꯣꯛ ꯃꯌꯥꯝꯁꯤꯗꯤ ꯒꯚꯔꯟꯃꯦꯟꯠ ꯐꯦꯜ ꯑꯣꯏꯕꯗꯒꯤ ꯊꯣꯔꯛꯄꯅꯤ ꯀꯣ꯫ ꯐꯦꯜ ꯑꯣꯏꯕ ꯊꯣꯔꯛꯄꯅꯤ꯫ ꯑꯗꯨꯅ ꯒꯚꯔꯟꯃꯦꯟꯠ ꯐꯦꯜ ꯒꯚꯔꯟꯃꯦꯟꯠꯁꯦ ꯃꯁꯥꯅ ꯑꯣꯏꯖꯔꯤꯔꯥ ꯅꯠꯇ꯭ꯔꯒꯅ ꯅꯝꯗꯅ ꯑꯣꯏꯍꯟꯕꯅꯤ ꯀꯥꯏꯅ ꯂꯧꯕ ꯌꯥꯕ꯭ꯔꯥ? ꯃꯁꯥꯅ ꯃꯇꯤꯡ ꯂꯩꯇꯗꯅ ꯅꯠꯇꯦ, ꯑꯣꯏꯔꯛꯄꯅꯤ ꯀꯥꯏꯅ ꯂꯧꯕ꯭ꯔꯥ? ꯃꯁꯥꯅ ꯑꯣꯏꯕꯅꯤꯅꯦ꯫ ꯑꯣꯀꯦ꯫ ꯅꯠꯇꯦ, ꯒꯚꯔꯟꯃꯦꯟꯠꯁꯤ ꯉꯁꯥꯏꯒꯤ ꯑꯩ ꯀꯩꯅꯣ ꯍꯥꯏꯖꯒꯦ ꯁꯤ ꯃꯇꯥꯡꯁꯤꯗ꯫ ꯋꯥꯏ ꯈꯦꯝꯆꯥꯟ ꯉꯔꯥꯡ ꯅꯍꯥꯟ ꯂꯥꯛꯄꯅꯤ꯫ ꯃꯥꯒꯤ ꯋꯥꯊꯣꯛꯁꯦꯕꯀꯣ, ꯃꯇꯝ ꯁꯥꯡꯂꯕ ꯑꯅꯥꯕ ꯑꯃ ꯂꯩ, ꯆꯤꯡꯗ ꯂꯩꯉꯥꯛ ꯂꯩꯇꯦ, ꯆꯤꯡꯗ ꯂꯩꯉꯥꯛꯇ꯭ꯔꯕꯅꯤ꯫ ꯁꯨꯡ ꯉꯥꯛ ꯉꯥꯛꯇ꯭ꯔꯕꯅꯤꯀꯣ꯫ MLA ꯃꯌꯥꯝꯅ ꯇꯧ ꯇꯧ ꯇꯧꯈ꯭ꯔꯕꯅꯤ꯫ ꯑꯗ MLAꯁꯤ ꯀꯅꯥꯅ ꯈꯜꯂꯤ? ꯈꯨꯠꯂꯥꯏ ꯄꯥꯏꯕ ꯃꯌꯥꯝꯅ ꯈꯜꯂꯛꯏ ꯅꯠꯇ꯭ꯔꯣ? ꯈꯨꯠꯂꯥꯏ ꯄꯥꯏꯕ ꯃꯌꯥꯝꯅ ꯍꯥꯞꯄꯛꯏ ꯅꯠꯇ꯭ꯔꯣ? ꯃꯈꯣꯏ ꯁꯣꯝ ꯅꯥꯀꯟꯗ ꯇꯤꯀꯦꯠ ꯄꯤꯌꯣꯅ ꯆꯦꯟꯗꯦ꯫ ꯅꯥꯒꯥꯒꯤꯅ ꯀꯥꯏꯗ? ꯍꯦꯕ꯭ꯔꯣꯟꯗ ꯆꯦꯜꯂꯤ, ꯅꯠꯇ꯭ꯔꯥ? ꯑꯃꯒꯤꯅ ꯁꯨꯒꯤ ꯀꯦꯝꯞꯇ ꯆꯦꯜꯂꯤ꯫ ꯁꯤ ꯂꯣꯏ ꯈꯪꯅꯔꯕ ꯅꯠꯇ꯭ꯔꯣ? ꯑꯗꯒꯤꯗꯤ ꯀꯩꯅꯣ, ꯑꯩꯈꯣꯏꯒꯤ ꯀꯨꯀꯤꯒꯤ ꯈꯨꯠꯂꯥꯏ ꯄꯥꯏꯕꯒꯤ ꯂꯨꯆꯤꯡꯕ ꯃꯌꯥꯝꯒꯤ ꯅꯨꯄꯤ MLAꯅ ꯊꯥꯒꯠꯂꯛꯏ, ꯅꯠꯇ꯭ꯔꯣ? ꯊꯥꯒꯠꯂꯛꯏ ꯅꯠꯇ꯭ꯔꯣ? ꯁꯤ ꯑꯗꯨꯝ ꯈꯪꯉꯣ꯫ ꯁꯤꯗ ꯑꯩꯈꯣꯏ ꯑꯗꯨꯝ ꯑꯗꯨꯗ ꯂꯣꯏꯔꯕꯅꯤ꯫ ꯒꯚꯔꯟꯃꯦꯟꯠꯀꯤ ꯄꯣꯂꯤꯁꯤ ꯆꯪꯕ ꯉꯝꯒꯗ꯭ꯔꯥ ꯉꯝꯃꯣꯏꯗ꯭ꯔꯥ? ꯃꯟꯇ꯭ꯔꯤ ꯍꯥꯞꯆꯜꯂꯛꯏꯁꯤꯅꯤꯅꯦ ꯏꯕꯨꯡꯉꯣ꯫ ꯗꯤꯄꯨꯇꯤ CM ꯍꯥꯞꯆꯜꯂꯛꯏꯁꯤꯗ ꯑꯗꯨꯝ ꯈꯪꯉꯣꯅꯦ ꯁꯤ꯫ ꯑꯗꯨꯗꯅꯦ ꯉꯁꯥꯏꯒꯤ ꯗꯥꯏꯔꯦꯛꯇꯔꯒꯤ ꯋꯥꯐꯝ ꯂꯥꯛꯏꯁꯦ ꯑꯩꯈꯣꯏꯅ꯫ ꯁꯤ ꯂꯥꯛꯏꯀꯣ꯫ ꯑꯗꯨꯒꯤ ꯃꯌꯥꯝꯁꯦ ꯀꯅꯥꯅ ꯈꯪꯉꯤꯒꯦ? ꯈꯪꯉꯤ, ꯂꯣꯏ ꯈꯪꯉꯤ꯫ ꯑꯗꯨꯒꯗꯤ ꯉꯁꯥꯏꯒꯤ ꯑꯩꯈꯣꯏꯅ ꯗꯥꯏꯔꯦꯛꯇꯔ ꯑꯃꯅ ꯁꯤꯜꯂꯛꯄꯅꯤ ꯍꯥꯏꯁꯦ, ꯁꯤꯗꯩꯗꯤ ꯗꯥꯏꯔꯦꯛꯇꯔꯁꯤ ꯀꯅꯥ ꯑꯣꯏꯇꯥꯔꯦ ꯍꯥꯏ ꯇꯥꯔꯒꯗꯤ ꯉꯁꯥꯏꯒꯤ BJPꯒꯤ ꯑꯥꯗ ꯂꯩꯕ ꯂꯨꯆꯤꯡ ꯄꯨꯔꯦꯟ ꯃꯌꯥꯝꯗꯨꯒꯤ ꯃꯅꯨꯡꯗ ꯑꯃ ꯑꯣꯏꯔꯝꯃꯅꯤ, ꯀꯅꯥꯅꯣ ꯑꯩꯈꯣꯏ ꯈꯪꯗꯦ ꯀꯣ꯫ ꯑꯁꯤꯒꯨꯝꯕ ꯑꯩꯈꯣꯏꯒꯤ ꯃꯤꯁꯤꯕꯨ ꯃꯟꯇ꯭ꯔꯤ ꯍꯥꯞꯆꯜꯂꯨꯔꯒ ꯂꯩꯕꯥꯛꯁꯤ ꯀꯃꯥꯏꯅ ꯇꯧꯗꯣꯏꯅꯣ? ꯅꯠꯇ꯭ꯔꯥ? ꯑꯁꯤꯒꯨꯝꯕ MLA ꯑꯃꯕꯨ ꯑꯩꯈꯣꯏꯒꯤ MLA ꯑꯣꯏꯅ ꯀꯥꯍꯜꯂꯛꯑꯀꯥꯟꯗ ꯑꯩꯈꯣꯏꯒꯤ ꯄꯥꯔꯇꯤꯗ ꯌꯥꯝꯅ ꯑꯩꯈꯣꯏ ꯅꯝꯕꯔꯅꯤ, ꯑꯩꯈꯣꯏꯒꯤꯗꯤ ꯅꯝꯕꯔ ꯐꯪꯉ ꯂꯣꯏꯔꯦꯅ ꯁꯨꯝ ꯈꯟꯕ ꯉꯝꯕ, ꯈꯜꯂꯒ ꯂꯩꯇꯥꯔꯗꯤ ꯀꯃꯥꯏꯅ ꯇꯧꯅꯤ? Then ꯅꯣꯡꯃꯩ ꯀꯥꯞꯅꯔꯦ, ꯅꯣꯡꯃꯩ ꯀꯥꯞꯅꯕꯒꯤ ꯍꯧꯔꯛꯐꯝ ꯀꯔꯥꯏꯅꯣ ꯈꯪꯉꯤꯕ ꯃꯈꯣꯏꯅ, ꯅꯠꯇ꯭ꯔꯥ? ꯈꯪꯉꯤꯕ ꯃꯈꯣꯏꯅ ꯃꯗꯨꯗ ꯕꯨꯜꯗꯨꯗ ꯊꯥꯔꯒ, "ꯑꯣ, ꯁꯤꯒꯤ ꯏꯔꯥꯡꯁꯦ ꯁꯨꯃꯥꯏꯅ ꯇꯧꯅ ꯂꯣꯏꯁꯤꯟꯕ ꯌꯥꯅꯤꯁꯦ", ꯑꯗꯨꯕꯨ ꯏꯟꯗꯤꯌꯥꯒꯤ ꯍꯩꯁꯤꯡꯈ꯭ꯔꯕ ꯀꯥꯡꯕꯨꯅ ꯄꯨꯊꯣꯛꯑꯒ ꯃꯗꯨ ꯊꯕꯛ ꯑꯣꯏꯅ ꯇꯧꯕ ꯉꯝꯗ꯭ꯔꯤꯁꯤ ꯀꯔꯤꯒꯤꯅꯣ? ꯉꯝꯗ꯭ꯔꯤꯁꯤ ꯀꯔꯤꯒꯤꯅꯣ? ꯑꯗꯨ ꯑꯣꯏꯔꯒꯗꯤ ꯗꯥꯏꯔꯦꯛꯇ ꯌꯥꯎꯏ ꯀꯃꯥꯏꯅ ꯍꯥꯏꯔꯗꯣꯏꯅꯣ ꯁꯤꯅꯤ ꯑꯩꯈꯣꯏꯅ ꯍꯥꯏꯁꯦ꯫ ꯁꯤ ꯑꯩꯈꯣꯏꯅ ꯍꯥꯏꯔꯤꯁꯦ, ꯃꯁꯤ ꯍꯥꯏꯁꯟꯅꯕ ꯅꯠꯇꯦ, ꯍꯥꯏꯕ ꯌꯥꯏꯌꯦꯅ ꯍꯥꯏꯔꯤꯅꯤ꯫ ꯆꯨꯝꯕ ꯆꯨꯝꯗꯕꯗꯨꯗꯤ ꯃꯣꯏꯒꯤ ꯋꯥꯅꯤ꯫ ꯀꯣ? ꯉꯁꯥꯏꯒꯤ ꯃꯅꯤꯄꯨꯔꯗ ꯀꯃꯥꯏꯅ ꯇꯧꯔꯦ? ꯅꯣꯡꯃꯩ ꯄꯥꯏꯕ ꯃꯌꯥꯝ ꯑꯃ ꯂꯩꯔꯦ ꯆꯤꯡꯗ, ꯅꯠꯇ꯭ꯔꯥ? ꯉꯥꯏꯍꯥꯛ ꯂꯩꯇꯅ ꯀꯥꯞꯊꯔꯦ꯫ Then ꯆꯤꯡꯗ ꯀꯩꯗꯧꯔꯦ? ꯅꯥꯒꯥꯒ ꯀꯨꯀꯤꯒ ꯑꯃꯨꯛ ꯀꯥꯞꯅꯔꯦ꯫ ꯀꯔꯤꯒꯤ ꯀꯥꯞꯅꯔꯤꯅꯣ? ꯅꯣꯡꯃꯩ ꯂꯩꯅ ꯀꯥꯞꯅꯔꯤ ꯅꯠꯇ꯭ꯔꯣ? ꯌꯥꯐꯪꯅ ꯆꯤꯛꯄ ꯌꯥꯄꯣꯟꯇꯦ, ꯅꯣꯡꯃꯩ ꯃꯌꯥꯝ ꯂꯩ ꯅꯠꯇ꯭ꯔꯣ? ꯂꯣꯏ ꯈꯪꯉꯤ ꯅꯠꯇ꯭ꯔꯣ? ꯅꯣꯡꯃꯩ ꯄꯥꯏꯔꯤꯕ ꯃꯌꯥꯝꯗꯨꯗꯤ ꯀꯅꯥꯅ ꯂꯥꯛꯁꯟꯕ ꯆꯠꯂꯦ? ꯀꯅꯥꯅ ꯂꯥꯛꯁꯟꯕꯤꯔꯦ? ꯂꯥꯛꯁꯟꯗꯦ ꯅꯠꯇ꯭ꯔꯣ? ꯂꯥꯛꯁꯟꯕꯗꯤ ꯉꯝꯗꯕ꯭ꯔꯥ ꯏꯟꯗꯤꯌꯥꯅ? ꯌꯥꯝ ꯂꯥꯏ ꯉꯝꯃꯤ꯫ ꯑꯗꯨꯗꯤ ꯉꯝꯃꯒ ꯀꯔꯤꯒꯤ ꯇꯧꯗꯦ? ꯇꯧꯗ꯭ꯔꯒꯗꯤ, ꯑꯣ, ꯗꯥꯏꯔꯦꯛꯇꯔꯁꯦ ꯁ꯭ꯋꯥꯏꯗ ꯂꯩꯔꯦꯁꯦ ꯑꯗꯨꯝ ꯈꯪꯉꯦꯗꯅ꯫ ꯑꯗꯨꯒꯤ ꯋꯥꯅꯦꯅ ꯑꯩ ꯁꯨꯃꯥꯏꯅ ꯇꯧꯅ ꯊꯝꯅꯤꯡꯉꯤ꯫ ꯑꯣꯀꯦ꯫